ꯊꯥꯏꯅ ꯃꯃꯥꯡꯉꯩ ꯃꯇꯝ ꯑꯃꯗ ꯆꯥꯎꯔꯦꯜ ꯀꯧꯕ ꯌꯥꯝꯅ ꯇꯟꯕ ꯅꯨꯄꯥ ꯑꯃ ꯂꯩꯔꯝꯃꯤ. ꯅꯨꯃꯤꯠ ꯆꯨꯞꯄ ꯇꯨꯝꯕꯒ ꯆꯥꯕꯒ ꯇꯧꯗꯨꯅ ꯑꯗꯨꯃꯛ ꯂꯩꯔꯝꯃꯤ. ꯆꯥꯎꯔꯦꯜꯒꯤ ꯅꯨꯄꯤ ꯂꯩꯃꯅ ꯊꯕꯛ ꯁꯨꯗꯨꯅ ꯌꯥꯝ ꯋꯥꯅ ꯏꯃꯨꯡ ꯑꯗꯨ ꯄꯨꯔꯝꯃꯤ. ꯃꯈꯣꯏ ꯑꯅꯤ ꯃꯆꯥꯁꯨ ꯌꯥꯎꯔꯝꯗꯦ. ꯆꯥꯎꯔꯦꯜ ꯇꯟꯕꯗ ꯈꯨꯟ ꯑꯗꯨꯗ ꯅꯠꯇꯅ ꯊꯪꯅꯕ ꯈꯨꯟꯗ ꯐꯥꯎꯕ ꯃꯃꯤꯡ ꯆꯠꯂꯝꯃꯤ. ꯆꯥꯎꯔꯦꯜ ꯊꯕꯛ ꯑꯃꯠꯇ ꯁꯨꯔꯝꯗꯦ. ꯃꯥꯒꯤ ꯍꯥꯏꯕꯕꯨ ꯆꯥꯕꯒ ꯇꯨꯝꯕꯒ ꯇꯧꯕꯁꯤꯅꯤ. ꯂꯩꯃꯅ ꯐꯅ ꯃꯄꯨꯔꯣꯏꯕꯕꯨ ꯒ꯭ꯌꯥꯟ ꯇꯥꯅꯕ ꯉꯥꯡꯂꯕꯁꯨ ꯇꯥꯔꯝꯗꯦ. ꯂꯩꯃ ꯃꯤꯒꯤ ꯃꯃꯥꯡꯗ ꯈꯠꯅ ꯆꯩꯅꯕ ꯄꯥꯝꯗꯕꯗꯒꯤ ꯃꯥꯅ ꯊꯕꯛ ꯁꯨꯗꯨꯅ ꯆꯥꯛꯈꯨꯝ ꯃꯩ ꯃꯨꯠꯇꯅꯕ ꯍꯣꯠꯅꯔꯝꯃꯤ. ꯉꯁꯤꯁꯨ ꯂꯩꯃ ꯑꯌꯨꯛꯀꯤ ꯆꯥꯛ ꯉꯟꯅ ꯆꯥꯔꯒ ꯌꯨꯝꯒꯤ ꯊꯕꯛ ꯏꯪꯈꯥꯡ ꯄꯨꯝꯕ ꯂꯣꯏꯁꯤꯜꯂꯝꯂꯒ ꯃꯤꯒꯤ ꯂꯧ ꯈꯥꯎꯕ ꯆꯠꯂꯝꯃꯤ. ꯂꯧꯕꯨꯛ ꯌꯧꯔꯗꯨꯅ ꯂꯧ ꯑꯗꯨ ꯈꯥꯎꯔꯝꯃꯤ. ꯂꯩꯃꯒ ꯂꯧ ꯈꯥꯎꯃꯤꯟꯅꯕ ꯃꯧ ꯑꯃꯅ, "ꯂꯩꯃ, ꯅꯪꯁꯤ ꯋꯥꯕꯗꯤ ꯐꯖꯅ ꯋꯥꯔꯝꯂꯒꯅꯤ. ꯅꯪꯕꯨ ꯃꯁꯤꯒꯤ ꯀꯥꯇꯟ ꯑꯁꯤꯗ ꯀꯃꯥꯏꯅ ꯂꯩꯔꯛꯂꯤꯕꯅꯣ?" ꯂꯩꯃ ꯂꯧꯗꯨ ꯈꯥꯎꯅ ꯈꯥꯎꯅ, "ꯏꯆꯦ, ꯋꯥꯕꯒꯤꯗꯤ ꯁꯥꯊꯤꯅ ꯋꯥꯔꯦ. ꯅꯪꯕꯨ ꯉꯝꯕꯨ ꯉꯝꯃꯤꯅꯦ. ꯏꯆꯦ ꯑꯣꯏꯔꯗꯤ ꯅꯍꯥꯟꯅ ꯏꯄꯥꯝꯗ ꯆꯠꯈ꯭ꯔꯅꯤ. ꯅꯪ ꯑꯣꯏꯕꯒꯤꯁꯨ ꯍꯧꯖꯤꯛ ꯐꯥꯎꯕ ꯀꯥꯇꯟ ꯑꯗꯨꯒꯤ ꯃꯅꯥꯛꯇ ꯂꯩꯕꯒꯤ ꯋꯥꯅꯤ." "ꯏꯆꯦ, ꯑꯩꯁꯨ ꯏꯄꯥꯝꯗ ꯍꯟꯈ꯭ꯔꯁꯤꯔꯥꯅ ꯈꯜꯂꯕꯅꯤ. ꯑꯗꯨꯗ ꯏꯄꯥꯝꯗ ꯍꯜꯂꯒ ꯏꯕꯨꯡꯁꯤꯡꯅ ꯑꯃꯨꯛ ꯂꯩꯍꯟꯅꯤꯡꯂꯣꯏ. ꯑꯗꯨꯅ ꯁꯤꯕ ꯉꯥꯏꯅ ꯃꯐꯝ ꯑꯁꯤꯗ ꯂꯩꯔꯕꯅꯤ." ꯅꯨꯄꯤ ꯑꯃꯅ, "ꯏꯆꯦ, ꯏꯇꯩ ꯆꯥꯎꯔꯦꯜꯁꯤꯕꯨ ꯍꯥꯟꯅ ꯄꯥꯈꯪ ꯑꯣꯏꯔꯤꯉꯩꯗꯒꯤ ꯁꯨꯃꯥꯏꯅ ꯁꯨꯝ ꯇꯂꯛꯂꯕ꯭ꯔꯣ?" ꯃꯧ ꯈꯔ ꯑꯍꯟ ꯑꯣꯏꯕꯤꯗꯨꯅ, "ꯍꯣꯏ ꯏꯕꯦꯝꯃ, ꯄꯥꯈꯪ ꯑꯣꯏꯔꯤꯉꯩꯗꯒꯤ ꯇꯂꯛꯂꯕꯅꯤ. ꯆꯥꯎꯔꯦꯜꯒꯤ ꯃꯃꯥꯒ ꯃꯄꯥꯒꯗꯣ ꯍꯤꯡꯂꯤꯉꯩꯗꯗꯤ ꯁꯦꯟ ꯄꯥꯏꯕꯗ ꯃꯃꯤꯡ ꯆꯠꯂꯝꯃꯤꯕꯅꯤ. ꯂꯧꯁꯨ ꯐꯅ ꯌꯥꯝ ꯂꯩꯔꯝꯕꯅꯤ. ꯆꯥꯎꯔꯦꯜꯅ ꯇꯠꯃꯟꯕꯗꯒꯤꯅꯦ ꯃꯤꯅ ꯂꯣꯏꯅ ꯂꯧꯈ꯭ꯔꯦ. ꯑꯗꯨ ꯂꯩꯃ, ꯅꯣꯏꯒꯤ ꯂꯧꯐꯝ ꯃꯆꯦꯠ ꯑꯃ ꯂꯩꯕꯗꯣ ꯍꯟꯗꯛꯇꯤ ꯀꯅꯥꯅ ꯎꯈ꯭ꯔꯦ?" "ꯏꯆꯦ, ꯃꯃꯥꯡꯒꯤ ꯈꯨꯔꯥ ꯇꯣꯃꯥꯜ ꯃꯆꯥ ꯌꯥꯏꯃꯅ ꯎꯔꯤꯌꯦ. ꯃꯊꯪꯗꯤ ꯋꯥꯔꯁꯨ ꯋꯥꯅ ꯑꯩ ꯎꯔꯒꯦ ꯍꯥꯏꯅ ꯈꯜꯂꯤ ꯏꯆꯦ." "ꯋꯥꯔꯁꯨ ꯋꯥꯅ ꯎꯍꯧꯕꯅ ꯐꯩ. ꯑꯗꯣ ꯈꯨꯔꯥ ꯇꯣꯃꯥꯜꯒꯤ ꯃꯆꯥꯁꯤꯡꯗꯨꯗꯤ ꯌꯥꯝꯅ ꯅꯨꯡꯉꯥꯏꯔꯦ ꯍꯥꯏꯅ ꯇꯥꯏ." "ꯃꯣꯏꯗꯤ ꯁꯨꯕ ꯅꯣꯝꯕ ꯀꯟꯕꯅꯤꯅ ꯌꯥꯝ ꯅꯨꯡꯉꯥꯏꯈ꯭ꯔꯦ. ꯂꯧꯒ ꯌꯥꯝꯅ ꯂꯦꯞꯈ꯭ꯔꯦ ꯏꯆꯦ." "ꯁꯤꯅꯤꯅꯦ ꯏꯕꯦꯝꯃ, ꯍꯣꯠꯄꯨ ꯍꯣꯠꯅꯔꯕꯗꯤ ꯂꯦꯝꯅ ꯃꯥꯡꯗꯦ ꯍꯥꯏꯕꯗꯣ." ꯃꯧ ꯑꯃꯅ, "ꯏꯆꯦ, ꯋꯥꯔꯤꯁꯤ ꯂꯦꯞꯄꯁꯤ. ꯑꯗꯨꯒꯤ ꯁꯔꯨꯛ ꯈꯨꯂꯪ ꯏꯁꯩ ꯐꯖꯕ ꯑꯃꯗꯨꯝ ꯁꯛꯇꯣꯔꯛꯎ. ꯏꯆꯦ ꯂꯩꯃ, ꯑꯋꯥꯕ ꯀꯥꯎꯅꯕ." ꯃꯧ ꯑꯍꯟ ꯑꯗꯨꯅ, "ꯍꯥꯏꯒꯨꯝꯃꯗꯅ ꯂꯩꯃ, ꯅꯪꯁꯦ ꯈꯨꯂꯪ ꯏꯁꯩ ꯁꯛꯄꯗꯤ ꯐꯖꯅ ꯍꯩꯕꯅꯤ. ꯑꯃꯠꯇꯕꯨ ꯁꯛꯂꯛꯎ ꯇꯥꯁꯤꯅꯦ." ꯃꯈꯣꯏ ꯃꯌꯥꯝꯅ ꯍꯥꯏꯃꯟꯕꯗꯒꯤ ꯂꯩꯃꯁꯨ ꯈꯨꯂꯪ ꯏꯁꯩ ꯁꯛꯂꯝꯃꯤ. ꯂꯧ ꯈꯥꯎꯔꯤꯕ ꯅꯨꯄꯤꯁꯤꯡ ꯑꯗꯨ ꯂꯩꯃꯒꯤ ꯏꯁꯩ ꯑꯗꯨ ꯇꯥꯕꯗ ꯑꯋꯥꯕ ꯄꯨꯝꯕ ꯀꯥꯎꯕꯒꯨꯝꯅ ꯇꯧꯔꯤ. ꯃꯈꯣꯏꯒ ꯊꯪꯅꯅ ꯈꯥꯎꯔꯤꯕ ꯅꯨꯄꯤ ꯃꯌꯥꯝ ꯑꯗꯨꯁꯨ ꯂꯩꯃꯒꯤ ꯏꯁꯩ ꯑꯗꯨ ꯇꯥꯔꯤ. ꯆꯥꯎꯔꯦꯜ ꯆꯥꯛ ꯍꯦꯛ ꯇꯣꯛꯄꯗꯒꯤ ꯇꯨꯝꯕꯗꯨꯅ ꯁꯟꯙ꯭ꯌꯥ ꯌꯥꯆꯪꯂ ꯐꯥꯎꯕꯗ ꯍꯧꯒꯠꯂꯝꯗꯦ. ꯂꯩꯃꯁꯨ ꯅꯨꯃꯤꯠ ꯇꯥꯔꯕꯅꯤꯅ ꯂꯧꯕꯨꯛꯇꯒꯤ ꯀꯥꯔꯛꯑꯝꯃꯤ. ꯂꯩꯃꯅ ꯈꯟꯕꯒ ꯇꯧꯕꯒ ꯁꯨꯃꯥꯡ ꯊꯤꯂꯣꯡꯗꯨ ꯄꯨꯡꯆꯥꯏ ꯆꯥꯏꯗꯨꯅ ꯂꯩꯔꯝꯃꯤ. ꯏꯃꯨꯡꯗꯨꯁꯨ ꯃꯩ ꯑꯃꯠꯇ ꯊꯥꯜꯂꯝꯗꯦ. "ꯍꯦꯟꯖꯥꯡꯁꯨ ꯂꯩꯔꯝꯈꯤꯔꯣꯏ ꯇꯧꯔꯤꯁꯦ. ꯃꯅꯤꯡꯗꯒꯤ ꯍꯪꯒꯥꯝ ꯈꯔ ꯍꯦꯛꯂꯒ ꯊꯣꯡꯖꯤꯜꯂꯒꯦ." ꯑꯁꯤ ꯈꯟꯅ ꯂꯩꯃ ꯃꯅꯤꯡꯂꯣꯝꯗ ꯆꯪꯉꯛꯏ. ꯏꯪꯈꯣꯜꯗꯨ ꯁꯟ ꯆꯪꯗꯨꯅ ꯃꯥꯅ ꯋꯥꯅ ꯊꯥꯖꯔꯤꯕ ꯃꯅꯥ ꯃꯁꯤꯡꯁꯤꯡ ꯑꯗꯨ ꯂꯣꯏꯅ ಚಾಥꯣꯛꯂꯝꯃꯤ. "ꯍꯦꯟꯖꯥꯡ ꯅꯥꯄꯤꯁꯤꯡꯁꯤꯗꯤ ꯁꯟꯅ ꯂꯣꯏꯅ ꯆꯥꯊꯣꯛꯈ꯭ꯔꯕ ꯃꯥꯜꯂꯤꯅꯦ. ꯑꯁ, ꯍꯣꯔꯦꯟꯒꯤ ꯍꯦꯟꯖꯥꯡꯗꯤ ꯑꯃꯠꯇ ꯂꯩꯇꯦ. ꯀꯔꯤ ꯊꯣꯡꯅꯤ ꯇꯧꯔꯤꯁꯤꯗꯤ? ꯃꯗꯨꯒꯤ ꯅꯨꯄꯥꯗꯨꯅ ꯍꯧꯖꯤꯛ ꯐꯥꯎꯕ ꯇꯨꯝꯂꯤꯕ꯭ꯔꯥ ꯇꯧꯔꯤꯁꯤꯅ?" ꯂꯩꯃ ꯏꯃꯨꯡꯗ ꯆꯪꯉꯛꯏ. ꯆꯥꯎꯔꯦꯜ ꯐꯃꯨꯡ ꯑꯗꯨꯗ ꯇꯨꯝꯗꯨꯅ ꯀꯟꯅ ꯀꯟꯅ ꯅꯥꯈꯣꯔꯤ. ꯂꯩꯃ ꯃꯥꯒꯤ ꯅꯨꯄꯥꯕꯨ ꯎꯕꯗ ꯌꯥꯝꯅ ꯁꯥꯎꯅꯤꯡꯂꯝꯃꯤ. "ꯃꯁꯤꯒꯤ ꯅꯨꯄꯥꯁꯤꯕꯨ ꯀꯔꯤ ꯂꯥꯏꯅ ꯁꯥꯔꯛꯄꯅꯣ? ꯑꯁꯨꯛ ꯇꯟꯕ ꯅꯨꯄꯥꯁꯤꯕꯣ! ꯑꯩꯒꯤ ꯂꯥꯏꯕꯛꯁꯤꯕꯨ ꯀꯔꯤ ꯂꯥꯏꯕꯛꯅꯣ?" ꯆꯥꯎꯔꯦꯜꯗꯨ ꯂꯩꯃꯅ ꯃꯨꯔꯨꯝ ꯃꯨꯔꯨꯝ ꯁꯣꯟꯕ ꯑꯗꯨꯗ ꯃꯤꯀꯞ ꯊꯣꯛꯂꯛꯏ. ꯆꯥꯎꯔꯦꯜ ꯐꯃꯨꯡꯗ ꯇꯨꯝꯅ ꯇꯨꯝꯅ, "ꯂꯩꯃ, ꯅꯪ ꯍꯜꯂꯛꯂꯕ꯭ꯔꯥ? ꯅꯪꯕꯨ ꯆꯥꯕ ꯌꯥꯕ ꯑꯆꯥꯄꯣꯠꯀ ꯌꯥꯎꯔꯛꯄ꯭ꯔꯣ? ꯑꯩꯕꯨ ꯆꯥꯛ ꯂꯥꯝꯕꯒꯨꯝꯅ ꯇꯧꯏꯅꯦ." "ꯀꯔꯥꯏꯗꯒꯤ ꯑꯆꯥꯄꯣꯠꯅꯣ? ꯅꯨꯄꯥ ꯅꯪꯕꯨ ꯒ꯭ꯌꯥꯟ ꯈꯔ ꯇꯥꯔꯣ ꯀꯩꯗꯧꯕꯒꯦ? ꯑꯩꯁꯨ ꯌꯨꯝ ꯑꯁꯤ ꯄꯨꯅꯕ ꯍꯣꯠꯅꯕꯗ ꯌꯥꯝꯅ ꯋꯥꯔꯦ." ꯆꯥꯎꯔꯦꯜ ꯃꯥꯒꯤ ꯅꯨꯄꯤ ꯂꯩꯃꯅ ꯉꯥꯡꯂꯤꯕꯗꯨ ꯃꯉꯣꯟꯗ ꯀꯩꯝꯇ ꯆꯪꯂꯝꯗꯦ. "ꯅꯨꯄꯤ, ꯈꯔ ꯉꯥꯡꯂꯗꯤ ꯌꯥꯔꯦ. ꯆꯥꯛꯇꯣ ꯍꯥꯟꯅ ꯑꯃꯨꯛꯇ ꯊꯣꯡꯗꯣꯛꯎꯔꯣ." "ꯊꯣꯡꯅꯤ, ꯌꯥꯝ ꯊꯣꯡꯅꯤ. ꯍꯧꯖꯤꯛꯀꯤꯅꯦ ꯊꯣꯡꯅꯤꯡꯉꯥꯏ ꯍꯦꯟꯖꯥꯡꯒꯅꯦ ꯑꯃꯠꯇ ꯂꯩꯇꯦ." "ꯍꯦꯟꯖꯥꯡ ꯂꯩꯇ꯭ꯔꯒ ꯏꯪꯈꯣꯜꯗꯒꯤ ꯍꯪꯒꯥꯝꯂ ꯀꯩꯅꯣ ꯈꯔ ꯍꯦꯛꯂꯒ ꯊꯣꯡꯉꯨꯗꯅ." "ꯍꯣ, ꯑꯩꯅ ꯂꯧ ꯈꯥꯎꯕ ꯆꯠꯂꯤꯉꯩꯗꯅꯦ ꯍꯪꯒꯥꯝꯒ ꯑꯃꯠꯇ ꯂꯩꯔꯝꯗ꯭ꯔꯦ." "ꯑꯦ, ꯀꯅꯥꯅ ꯍꯨꯔꯥꯟꯈ꯭ꯔꯕ?" "ꯍꯣ, ꯍꯨꯔꯥꯟꯕ ꯅꯠꯇꯤꯌꯦ. ꯁꯟ ꯆꯪꯂꯒ ꯆꯥꯈ꯭ꯔꯤꯕ, ꯈꯪꯂꯕ꯭ꯔꯥ?" "ꯁꯟꯗꯨꯁꯨꯕ ꯑꯇꯩ ꯆꯥꯐꯝ ꯏꯔꯩ ꯂꯩꯇꯈꯩ ꯑꯩꯈꯣꯏ ꯏꯪꯈꯣꯜꯗ ꯆꯪꯂꯒ ꯆꯥꯔꯤꯗꯨꯕꯨ ꯀꯩꯒꯤꯅꯣꯕ?"
ꯂꯩꯃꯗꯨ ꯃꯥꯒꯤ ꯅꯨꯄꯥꯒ ꯋꯥ ꯉꯥꯡꯅꯕ ꯇꯜꯂꯗꯨꯅ ꯆꯠꯈꯤꯔꯝꯃꯤ꯫ ꯅꯨꯃꯤꯠꯇꯨꯃ ꯂꯩꯃ ꯑꯂꯨ ꯈꯔ ꯆꯥꯛꯃꯥꯏꯗ ꯉꯥꯜꯂꯒ ꯇꯣꯛꯂꯝꯃꯤ꯫ ꯂꯩꯃꯁꯨ ꯆꯥꯛ ꯂꯣꯏꯗꯨꯅ ꯆꯥꯛꯇꯨ ꯊꯤꯔꯝꯃꯤ꯫ "ꯑꯍꯣ, ꯆꯥꯛ ꯂꯣꯏꯖꯔꯦ"꯫ ꯖꯥꯎꯔꯦꯜ ꯆꯥꯛ ꯂꯣꯏꯔꯦ ꯍꯦꯛ ꯍꯥꯏꯔꯛꯄꯒ ꯖꯥꯎꯔꯦꯜꯗꯨ ꯆꯥꯛꯈꯨꯝꯗ ꯆꯪꯉꯛꯏ꯫ ꯖꯥꯎꯔꯦꯜ ꯈꯣꯡꯒ꯭ꯔꯥꯏ ꯆꯟꯗꯨꯅ ꯐꯝꯂꯒ "ꯀꯔꯥꯏ ꯑꯩꯒꯤ ꯆꯥꯛꯇꯤ"꯫ ꯂꯩꯃꯅ ꯆꯥꯛꯇꯨ ꯄꯨꯁꯤꯟꯗꯨꯅ ꯊꯝꯂꯝꯃꯤ꯫ ꯖꯥꯎꯔꯦꯜ ꯍꯦꯟꯖꯥꯡꯗꯨ ꯎꯕꯗ "ꯀꯔꯤ ꯍꯦꯟꯖꯥꯡꯅꯣ ꯅꯪꯅ ꯊꯣꯡꯂꯤꯕꯁꯤꯅ"꯫ "ꯍꯣ, ꯑꯂꯨ ꯃꯦꯠꯄꯅꯤ"꯫ "ꯉꯥꯔꯧꯗꯤ ꯀꯗꯥꯏ"꯫ "ꯀꯔꯥꯏꯗꯒꯤ ꯉꯥꯔꯧꯅꯣ? ꯉꯥꯔꯤ ꯐꯥꯎꯕ ꯊꯛꯅꯤꯡꯉꯥꯏ ꯂꯩꯇ꯭ꯔꯀꯥꯟꯁꯤꯗ ꯑꯍꯥꯎꯕꯗꯨ ꯆꯥꯅꯤꯡꯂꯕꯗꯤ ꯊꯕꯛꯁꯨ ꯈꯔ ꯁꯨꯋꯣ꯫ ꯖꯥꯎꯔꯦꯜꯗꯨ ꯋꯥ ꯃꯈꯥ ꯑꯃꯨꯛ ꯇꯥꯔꯛꯈꯤꯗ꯭ꯔꯦ꯫ ꯆꯥꯛꯇꯨ ꯇꯨꯃꯤꯟꯅ ꯆꯥꯈ꯭ꯔꯦ꯫ ꯖꯥꯎꯔꯦꯜ ꯆꯥꯛꯇꯨ ꯁꯤꯠ ꯅꯥꯟꯅ ꯆꯥꯗꯨꯅ ꯍꯧꯒꯠꯈ꯭ꯔꯦ꯫ ꯂꯩꯃꯁꯨ ꯂꯨꯈꯥꯛ ꯆꯒꯨꯝꯗꯨ ꯁꯦꯡꯂꯝꯃꯒ ꯇꯨꯝꯕ ꯆꯪꯉꯛꯏ꯫ ꯖꯥꯎꯔꯦꯜꯗꯤ ꯅꯥꯈꯣꯗꯨꯅ ꯂꯩꯔꯝꯃꯤ꯫ "ꯃꯁꯤꯒꯤ ꯅꯨꯄꯥꯁꯤꯅ ꯅꯨꯃꯤꯠ ꯆꯨꯞꯄ ꯑꯃ ꯇꯨꯝꯕ ꯉꯝꯕꯁꯤꯅ ꯀꯩꯅꯣ"꯫ ꯂꯩꯃ ꯇꯨꯝꯅꯕ ꯇꯧꯔꯝꯃꯤ꯫ ꯑꯌꯨꯛꯀꯤ ꯃꯇꯝꯅꯤ꯫ ꯈꯨꯟꯒꯤ ꯅꯨꯄꯥ ꯈꯔ ꯖꯥꯎꯔꯦꯜꯕꯨ ꯎꯅꯕ ꯖꯥꯎꯔꯦꯜꯒꯤ ꯌꯨꯝꯗ ꯂꯥꯛꯑꯝꯃꯤ꯫ ꯑꯍꯟ ꯈꯔ ꯑꯣꯏꯔꯕ ꯅꯨꯄꯥ ꯑꯃꯅ "ꯃꯗꯨꯒꯤ ꯃꯤꯗꯨ ꯍꯧꯒꯠꯂꯝꯈꯤꯗꯧ ꯃꯥꯟꯗꯦꯗ ꯇꯧꯔꯤꯁꯦ"꯫ ꯅꯨꯄꯥ ꯑꯃꯅ "ꯃꯥꯗꯤ ꯅꯨꯃꯤꯠ ꯆꯨꯞꯄ ꯇꯨꯝꯃꯒꯗ ꯂꯩꯔꯗꯨꯕꯨ ꯑꯩꯈꯣꯏꯅ ꯃꯥ ꯍꯧꯕ ꯂꯥꯛꯂꯤꯕꯁꯤ ꯌꯥꯔꯛꯀꯗꯧꯗꯤ ꯃꯥꯟꯗꯦꯗ, ꯃꯗꯨꯒꯤ ꯅꯨꯄꯥꯗꯨ ꯌꯥꯝꯅ ꯇꯟꯕꯅꯤꯅꯦ"꯫ ꯑꯁꯨꯝꯅ ꯅꯨꯄꯥꯁꯤꯡ ꯑꯗꯨ ꯋꯥꯔꯤ ꯁꯥꯟꯅꯗꯨꯅ ꯂꯥꯛꯄꯅ ꯖꯥꯎꯔꯦꯜꯒꯤ ꯃꯌꯨꯝꯁꯨ ꯌꯧꯔꯝꯃꯤ꯫ ꯂꯩꯃ ꯃꯥꯡꯒꯣꯟꯗ ꯍꯦꯟꯖꯥꯡ ꯃꯟꯗꯨꯅ ꯂꯩꯔꯝꯃꯤ꯫ "ꯂꯩꯃ, ꯖꯥꯎꯔꯦꯜꯕꯨ ꯍꯧꯒꯠꯈ꯭ꯔꯕꯣ"꯫ "ꯍꯧꯒꯠꯇ꯭ꯔꯤꯌꯦ ꯇꯥꯗ ꯍꯣꯏ ꯃꯌꯥꯝ ꯂꯥꯛꯄꯤꯔꯤꯌꯦ꯫ ꯅꯆꯜ ꯐꯤꯗꯥ ꯂꯧꯊꯣꯛꯆꯔꯨꯒꯦ, ꯉꯥꯏꯍꯥꯛꯇ ꯂꯩꯕꯤꯔꯝꯃꯣ"꯫ "ꯌꯥꯔꯦ ꯂꯧꯊꯣꯛꯎꯔꯅꯨ, ꯑꯗꯣ ꯖꯥꯎꯔꯦꯜꯗꯨ ꯑꯃꯨꯛꯇ ꯍꯧꯗꯣꯔꯛꯑꯣ"꯫ "ꯍꯣꯏ ꯇꯥꯗ, ꯅꯆꯜ ꯍꯧꯗꯣꯛꯆꯔꯛꯀꯦ"꯫ ꯂꯩꯃꯗꯨ ꯏꯃꯨꯡꯗ ꯆꯪꯈꯤ꯫ ꯅꯨꯄꯥꯁꯤꯡ ꯑꯗꯨꯁꯨ ꯖꯥꯎꯔꯦꯜ ꯊꯣꯔꯛꯄ ꯉꯥꯏꯗꯨꯅ ꯂꯩꯔꯝꯃꯤ꯫ ꯂꯩꯃ ꯃꯥꯒꯤ ꯅꯨꯄꯥꯕꯨ ꯍꯧꯗꯣꯛꯂꯝꯃꯤ꯫ "ꯅꯨꯄꯥ, ꯇꯥꯕ꯭ꯔꯣ? ꯑꯃꯨꯛꯇ ꯍꯧꯒꯠꯂꯣ, ꯃꯄꯥꯟꯗ ꯇꯥꯗ ꯍꯣꯏ ꯃꯌꯥꯝ ꯂꯥꯛꯂꯤꯌꯦ"꯫ ꯖꯥꯎꯔꯦꯜꯗꯨ ꯃꯃꯤꯠ ꯄꯥꯡꯅꯤꯡꯗ ꯄꯥꯡꯉꯛꯏ꯫ "ꯀꯩꯗꯧꯕ ꯂꯥꯛꯂꯤꯕꯖꯥꯠꯅꯣ ꯑꯌꯨꯛ ꯑꯉꯟꯕꯁꯤꯗ? ꯊꯣꯛꯂꯛꯑꯒꯦ ꯍꯥꯏꯔꯝꯃꯨ"꯫ ꯂꯩꯃꯁꯨ ꯊꯣꯛꯈ꯭ꯔꯤ꯫ "ꯇꯥꯗ ꯊꯣꯛꯂꯛꯂꯒꯦ ꯍꯥꯏꯌꯦ, ꯉꯥꯏꯍꯥꯛ ꯉꯥꯏꯕꯤꯔꯣ"꯫ "ꯍꯣꯏ". ꯖꯥꯎꯔꯦꯜ ꯏꯃꯨꯡꯗꯒꯤ ꯃꯀꯣꯛ ꯃꯔꯨ ꯏꯆꯥꯎ ꯆꯥꯎꯅ ꯊꯣꯛꯂꯛꯑꯝꯃꯤ꯫ ꯃꯈꯨꯠꯇꯨꯅ ꯃꯀꯣꯛꯇꯨ ꯍꯣꯠꯇꯨꯅ "ꯏꯕꯥꯏ ꯍꯣꯏ ꯃꯌꯥꯝ ꯂꯥꯛꯄꯕꯨ ꯀꯔꯤ ꯂꯩꯔꯕꯒꯦ"꯫ "ꯖꯥꯎꯔꯦꯜ, ꯑꯩꯈꯣꯏꯅ ꯂꯥꯛꯂꯤꯕꯁꯤ ꯑꯇꯩꯒꯤ ꯅꯠꯇꯦ, ꯑꯩꯈꯣꯏ ꯈꯔ ꯎꯃꯪꯗ ꯎ ꯌꯥꯟꯕ ꯆꯠꯀꯗꯕ, ꯑꯗꯨꯗ ꯃꯤ ꯈꯔ ꯋꯥꯠꯂꯕ, ꯅꯪꯕꯨ ꯍꯧꯒꯦ ꯍꯥꯏꯗꯨꯅ ꯂꯥꯛꯂꯤꯕꯅꯤ"꯫ "ꯑꯗꯨꯒꯤ ꯑꯣꯏꯔꯗꯤ ꯏꯕꯥꯏ, ꯑꯩ ꯁꯪꯗꯧ ꯃꯥꯟꯗꯤꯌꯦ"꯫ "ꯀꯩꯒꯤꯅꯣ ꯁꯪꯉꯣꯏ ꯍꯥꯏꯔꯤꯕꯁꯤꯕꯨ? ꯅꯪꯕꯨ ꯀꯔꯤ ꯊꯕꯛ ꯂꯩꯒꯦꯅꯦ"꯫ "ꯏꯕꯥꯏ, ꯑꯩꯁꯦ ꯌꯨꯝ ꯁꯥꯕ ꯆꯠꯂꯤ꯫ ꯌꯨꯝꯕꯨꯅ ꯌꯨꯝ ꯈꯔ ꯊꯨꯅ ꯂꯣꯏꯁꯤꯜꯂꯣꯅ ꯍꯥꯏꯕ, ꯑꯗꯨꯒꯤ ꯂꯣꯏꯁꯤꯟꯕ ꯀꯟꯅ ꯂꯥꯛꯅꯔꯤꯌꯦ"꯫ ꯂꯩꯃ ꯃꯊꯟꯇ ꯈꯜꯂꯤ꯫ ꯀꯌꯥꯗ ꯃꯆꯤꯟ ꯊꯤꯔꯤꯕꯅꯣ ꯌꯦꯡꯉꯨꯅꯦ꯫ "ꯐꯔꯦ, ꯅꯪ ꯁꯪꯗ꯭ꯔꯒꯗꯤ ꯑꯇꯣꯞꯄ ꯑꯃ ꯍꯥꯏꯔꯒꯦ, ꯑꯗꯨꯗꯤ ꯏꯕꯥꯏ ꯍꯣꯏ ꯑꯃꯨꯛ ꯆꯠꯅꯕ ꯇꯧꯔꯒꯦ"꯫ "ꯍꯣꯏ ꯏꯕꯥꯏ"꯫ ꯅꯨꯄꯥꯁꯤꯡ ꯑꯗꯨꯁꯨ ꯆꯠꯈꯤꯔꯝꯃꯤ꯫ "ꯀꯔꯤꯒꯤꯅꯣ ꯅꯨꯄꯥ, ꯅꯪꯅ ꯇꯥꯗꯗ ꯑꯣꯏꯗꯕ ꯉꯥꯡꯂꯤꯕꯗꯨꯕꯣ? ꯇꯁꯦꯡꯅ ꯎ ꯌꯥꯟꯕ ꯆꯠꯄꯗꯨ ꯑꯩ ꯇꯜꯂꯤ ꯍꯥꯏꯕ ꯌꯥꯗ꯭ꯔꯣ? ꯇꯟꯈ꯭ꯔꯕ ꯅꯪꯅ ꯌꯨꯝ ꯁꯥꯕ ꯆꯠꯂꯤ ꯍꯥꯏꯔꯤꯕꯗꯨꯕꯨ ꯀꯅꯥꯅꯕꯨ ꯊꯥꯖꯔꯝꯗꯣꯏꯅꯣ"꯫ "ꯅꯨꯄꯤ, ꯅꯪꯅ ꯈꯪꯕ ꯅꯠꯇꯦ, ꯍꯣꯔꯦꯟ ꯆꯥꯛ ꯂꯣꯏꯔꯒ ꯍꯧꯗꯣꯔꯛꯑꯣ, ꯆꯥꯛ ꯂꯣꯏꯗ꯭ꯔꯤ ꯐꯥꯎꯕ ꯍꯧꯗꯣꯔꯛꯀꯅꯨ, ꯑꯩ ꯎꯅꯕ ꯃꯤ ꯂꯥꯛꯂꯕꯁꯨ ꯂꯩꯇꯦ ꯍꯥꯏꯀꯣ"꯫ ꯑꯁꯤ ꯍꯥꯏꯔꯝꯃꯒ ꯖꯥꯎꯔꯦꯜꯗꯨ ꯏꯃꯨꯡꯗ ꯆꯪꯈꯤ꯫ ꯂꯩꯃ ꯃꯥꯒꯤ ꯅꯨꯄꯥꯅ ꯆꯪꯈꯤꯕꯗꯨ ꯌꯦꯡꯗꯨꯅ "ꯑꯩꯕꯨ ꯀꯔꯤꯅꯨꯡꯒꯤ ꯃꯁꯤꯒꯤ ꯀꯥꯇꯟ ꯑꯁꯤꯗ ꯌꯨꯝ ꯄꯥꯟꯖꯔꯨꯕꯅꯣ"꯫ ꯂꯩꯃ ꯑꯗꯨꯝꯅ ꯈꯟꯗꯨꯅ ꯂꯩꯔꯤꯉꯩ ꯅꯨꯄꯤ ꯂꯩꯀꯥꯏꯒꯤ ꯃꯧ ꯈꯔ ꯂꯥꯛꯑꯝꯃꯤ꯫ "ꯂꯩꯃ, ꯉꯔꯥꯡ ꯅꯣꯡ ꯆꯨꯈꯤꯕꯒꯤ ꯇꯨꯔꯦꯜꯗ ꯉꯥ ꯌꯥꯝꯅ ꯑꯣꯜꯂꯦ ꯍꯥꯏꯌꯦ, ꯃꯤꯁꯨ ꯌꯥꯝꯅ ꯐꯥꯅꯍꯧꯏ ꯍꯥꯏ, ꯑꯩꯈꯣꯏꯁꯨ ꯍꯣꯔꯦꯟ ꯉꯥꯔꯧ ꯑꯣꯏꯅꯕ ꯉꯥ ꯈꯔ ꯐꯥꯔꯨꯁꯤꯗꯅ"꯫ "ꯍꯣꯏ ꯏꯆꯦ, ꯐꯥꯔꯨꯁꯦ"꯫ "ꯂꯣꯏꯁꯤꯜꯂꯨꯔꯣ, ꯃꯤꯅ ꯂꯣꯏꯅ ꯐꯥꯗꯣꯛꯑꯝꯕ ꯇꯥꯔꯦ"꯫ ꯂꯩꯃꯁꯨ ꯂꯩꯀꯥꯏꯒꯤ ꯃꯧ ꯈꯔꯒ ꯇꯨꯔꯦꯜꯗ ꯉꯥ ꯐꯥꯕ ꯆꯠꯂꯝꯃꯤ꯫ ꯇꯨꯔꯦꯜ ꯌꯧꯔꯗꯨꯅ ꯃꯥꯒꯤ ꯊꯣꯛꯄ ꯉꯥ ꯐꯥꯅꯔꯝꯃꯤ꯫ ꯂꯩꯃꯁꯨ ꯃꯥꯅ ꯃꯤꯠꯅ ꯎꯕ ꯉꯥꯁꯤꯡꯗꯨ ꯐꯥꯔꯝꯃꯤ꯫ ꯇꯨꯡꯒꯣꯜꯗꯨ ꯉꯥꯁꯨ ꯐꯅ ꯌꯥꯝꯅ ꯌꯥꯎꯔꯤ꯫ ꯂꯩꯃ ꯃꯥꯒ ꯂꯥꯛꯃꯤꯟꯅꯕ ꯂꯩꯀꯥꯏꯒꯤ ꯃꯧ ꯑꯗꯨꯗ ꯑꯣꯟꯁꯤꯟꯗꯨꯅ "ꯏꯆꯦ, ꯑꯩ ꯈꯔ ꯍꯜꯂꯝꯃꯒꯦ, ꯆꯥꯛꯁꯨ ꯊꯣꯡꯉꯝꯗ꯭ꯔꯤꯌꯦ. ꯅꯪꯕꯨ ꯉꯥ ꯀꯌꯥꯝ ꯐꯥꯔꯒꯦ"꯫ "ꯈꯔꯗꯤ ꯐꯥꯔꯦ ꯏꯆꯦ"꯫ "ꯐꯔꯦ, ꯅꯪ ꯀꯥꯔꯝꯃꯣ, ꯏꯆꯦ ꯍꯣꯏꯁꯨ ꯉꯥꯏꯍꯥꯛ ꯂꯩꯔꯒ ꯀꯥꯔꯛꯑꯒꯦ"꯫ "ꯍꯣꯏ ꯏꯆꯦ"꯫ ꯂꯩꯃꯗꯨ ꯃꯌꯨꯝ ꯇꯝꯅ ꯂꯥꯛꯑꯝꯃꯤ꯫ ꯃꯥꯅ ꯑꯁꯨꯝ ꯂꯥꯛꯄꯗ ꯆꯥꯛꯅꯤꯕ ꯑꯍꯟ ꯑꯃ ꯂꯩꯔꯝꯃꯤ꯫ ꯆꯥꯛꯅꯤꯕ ꯑꯍꯟ ꯑꯗꯨ ꯐꯤꯕꯝ ꯌꯥꯝꯅ ꯀꯥꯏꯔꯝꯃꯤ꯫ ꯃꯤꯅ ꯍꯦꯛ ꯌꯦꯡꯕꯗ ꯍꯪꯒꯣꯏꯕ ꯍꯥꯏꯕꯗꯨ ꯑꯣꯏꯔꯝꯃꯤ꯫ ꯆꯥꯛꯅꯤꯕ ꯑꯍꯟ ꯑꯗꯨꯅ ꯂꯩꯃꯕꯨ ꯎꯕꯗ "ꯏꯆꯥꯅꯨꯄꯤ, ꯆꯥꯕ ꯌꯥꯕ ꯌꯥꯎꯔꯕꯗꯤ ꯈꯖꯤꯛꯇ ꯄꯤꯔꯝꯃꯨꯕ, ꯏꯄꯥꯁꯤ ꯅꯨꯃꯤꯠ 4ꯅꯤ ꯁꯨꯔꯦ ꯄꯨꯛꯁꯤꯗ ꯆꯥꯛ ꯃꯔꯨ ꯑꯃꯠꯇ ꯇꯥꯔꯛꯇ꯭ꯔꯤꯕꯁꯦ"꯫ ꯂꯩꯃ ꯑꯍꯟ ꯑꯗꯨꯒꯤ ꯃꯇꯧꯗꯨ ꯎꯕꯗ ꯅꯨꯡꯉꯥꯏꯇꯕ ꯐꯥꯎꯔꯝꯃꯤ꯫
ꯄꯥꯕ, ꯆꯥꯕ ꯌꯥꯕꯗꯤ ꯑꯃꯠꯇ ꯌꯥꯎꯔꯛꯇ꯭ꯔꯤ. ꯑꯗꯣ ꯄꯥꯕ, ꯑꯩꯈꯣꯏ ꯌꯨꯝ ꯑꯁꯤꯗ ꯂꯩꯔꯤ. ꯌꯨꯝꯗ ꯆꯠꯂꯒ ꯆꯥꯛ ꯊꯣꯡꯂꯒ ꯆꯥꯔꯁꯤ. ꯂꯩꯃꯅ ꯍꯥꯏꯔꯤꯕ ꯋꯥꯗꯨ ꯆꯥꯛꯅꯤꯕ ꯅꯨꯄꯥ ꯑꯗꯨꯅꯁꯨ ꯌꯥꯔꯝꯃꯤ. ꯂꯩꯃꯒ ꯆꯥꯛꯅꯤꯕ ꯑꯍꯟ ꯑꯗꯨꯒ ꯂꯥꯛꯃꯤꯟꯅꯔꯝꯃꯤ. ꯄꯥꯕ, ꯁꯤꯗ ꯉꯥꯏꯍꯥꯛ ꯄꯣꯊꯥꯕꯤꯔꯝꯃꯨꯀꯣ. ꯅꯆꯥ ꯆꯥꯛ ꯊꯨꯅ ꯊꯣꯡꯂꯛꯀꯦ. ꯍꯣꯏ, ꯏꯄꯥ ꯃꯥꯡꯒꯣꯟ ꯑꯁꯤꯗ ꯄꯣꯊꯥꯔꯝꯂꯒꯦ. ꯂꯩꯃꯁꯨ ꯏꯃꯨꯡꯗ ꯆꯥꯛ ꯊꯣꯡꯕ ꯆꯪꯈꯤ. ꯂꯩꯃ ꯆꯥꯛ ꯊꯣꯡꯕ ꯂꯣꯏꯔꯗꯨꯅ ꯆꯥꯛꯅꯤꯕ ꯑꯍꯟ ꯑꯗꯨꯕꯨ ꯍꯥꯟꯅ ꯆꯥꯛ ꯄꯤꯖꯔꯝꯃꯤ. ꯆꯥꯛꯅꯤꯕ ꯑꯍꯟ ꯑꯗꯨꯁꯨ ꯆꯥꯛꯇꯣ ꯍꯥꯎꯅ ꯆꯥꯔꯝꯃꯤ. ꯄꯥꯕ, ꯆꯥꯛ ꯈꯔ ꯍꯥꯞꯄꯛꯈꯤꯒꯦ. ꯌꯥꯔꯦ ꯌꯥꯔꯦ, ꯏꯆꯥꯅꯨꯄꯤ, ꯄꯥꯕ ꯑꯣꯛꯂꯦ. ꯆꯥꯗꯕꯅ ꯁꯤꯔꯒꯗꯕ ꯑꯩꯕꯨ, ꯃꯤꯅꯨꯡꯁꯤ ꯆꯥꯎꯕꯤ ꯏꯆꯥꯅꯨꯄꯤ ꯅꯪꯅ ꯑꯩꯕꯨ ꯀꯟꯕꯤꯔꯦ. ꯏꯆꯥꯒꯤ ꯂꯃꯟ ꯄꯥꯕꯗ ꯇꯣꯜꯂꯦ. ꯄꯥꯕ, ꯀꯩꯒꯤ ꯂꯃꯟꯅꯣ? ꯑꯗꯣ ꯏꯆꯥꯅꯨꯄꯤ, ꯅꯈꯣꯏꯒꯤ ꯌꯨꯝ ꯑꯁꯤꯕꯨ ꯀꯅꯥ ꯀꯅꯥ ꯂꯩꯕꯒꯦ? ꯄꯥꯕ, ꯑꯩꯒꯤ ꯏꯄꯨꯔꯣꯏꯕꯒ ꯂꯩꯌꯦ. ꯅꯪꯒꯤ ꯅꯄꯨꯔꯣꯏꯕꯗꯤ ꯎꯗꯦ, ꯊꯕꯛ ꯆꯠꯈꯤꯕ꯭ꯔꯣ? ꯆꯠꯇꯦꯗ ꯄꯥꯕ. ꯂꯩꯃ ꯃꯄꯨꯔꯣꯏꯕꯒꯤ ꯋꯥꯔꯤ ꯄꯨꯝꯕ ꯆꯥꯛꯅꯤꯕ ꯑꯗꯨꯗ ꯂꯤꯔꯝꯃꯤ. ꯆꯥꯛꯅꯤꯕ ꯑꯍꯟ ꯑꯗꯨ ꯅꯣꯛꯐꯦꯠ ꯇꯧꯗꯨꯅ, ꯏꯆꯥꯅꯨꯄꯤ, ꯑꯗꯨꯒꯤ ꯑꯣꯏꯔꯕꯗꯤ ꯅꯪ ꯀꯔꯤꯁꯨ ꯋꯥꯒꯅꯨ. ꯃꯥꯒꯤ ꯃꯁꯥꯗ ꯑꯇꯟꯕꯒꯤ ꯂꯥꯏ ꯑꯃ ꯌꯥꯎꯔꯤꯕꯗꯣ ꯏꯄꯥ ꯇꯥꯟꯊꯣꯛꯀꯦ. ꯄꯥꯕꯁꯦ ꯃꯥꯏꯕꯔꯣ? ꯅꯠꯇꯦ, ꯏꯄꯥꯁꯦ ꯃꯤꯇ꯭ꯔꯪ ꯇꯧꯕ ꯇꯣꯝꯕ ꯍꯥꯏꯕꯗꯨ ꯄꯥꯕꯅꯤ. ꯑꯍꯟ ꯑꯗꯨꯒꯤ ꯋꯥꯗꯨ ꯇꯥꯕꯗ ꯂꯩꯃ ꯌꯥꯝꯅ ꯉꯛꯂꯝꯃꯤ. ꯑꯗꯨꯒ ꯄꯥꯕꯅ ꯐꯤꯕꯝ ꯑꯁꯤ ꯃꯇꯧ ꯀꯔꯝꯅ ꯑꯣꯏꯈ꯭ꯔꯤꯕꯅꯣ? ꯏꯆꯥꯅꯨꯄꯤ, ꯏꯄꯥꯒꯤ ꯐꯤꯕꯝ ꯑꯁꯤ ꯐꯠꯇ꯭ꯔꯕ ꯍꯤꯡꯆꯥꯕ ꯑꯃꯅ ꯑꯣꯏꯍꯟꯈꯤꯕꯅꯤ. ꯑꯁꯨꯝꯅ ꯃꯤꯇ꯭ꯔꯪ ꯍꯩꯕ ꯇꯣꯝꯕꯅ ꯂꯩꯃꯗ ꯋꯥ ꯈꯔ ꯁꯤꯟꯅꯔꯝꯃꯤ, ꯑꯗꯨꯒ ꯆꯠꯈꯤ. ꯅꯨꯃꯤꯠꯇꯨꯒꯤ ꯅꯨꯃꯤꯗꯥꯡꯒꯤ ꯃꯇꯝꯅꯤ. ꯆꯥꯎꯔꯦꯜꯅ ꯀꯟꯅ ꯇꯨꯝꯂꯤꯉꯩ ꯂꯥꯏꯃꯨ ꯑꯃ ꯆꯥꯎꯔꯦꯜꯅ ꯇꯨꯝꯂꯤꯕ ꯑꯗꯨꯒꯤ ꯃꯅꯥꯛ ꯇꯝꯅ ꯄꯥꯏꯁꯤꯜꯂꯛꯏ. ꯂꯥꯏꯃꯨ ꯑꯗꯨ ꯈꯣꯟꯖꯦꯜ ꯆꯥꯎꯔꯞ ꯇꯧꯅ, ꯆꯥꯎꯔꯦꯜ, ꯆꯥꯎꯔꯦꯜ, ꯍꯧꯒꯠꯂꯨ. ꯆꯥꯎꯔꯦꯜꯁꯨ ꯃꯥꯒꯤ ꯃꯤꯡ ꯀꯧꯗꯨꯅ ꯍꯧꯗꯣꯔꯛꯄ ꯑꯗꯨꯗ ꯃꯃꯤꯠꯇꯨ ꯈꯪꯄꯥꯡ ꯄꯥꯡꯉꯛꯏ. ꯃꯥꯒꯤ ꯃꯤꯠꯃꯥꯡꯗ ꯂꯥꯏꯃꯨ ꯑꯃ ꯂꯦꯞꯇꯨꯅ ꯂꯩꯔꯝꯕꯗꯨ ꯎꯕꯗ ꯆꯥꯎꯔꯦꯜ ꯌꯥꯝꯅ ꯀꯤꯔꯝꯃꯤ. ꯑꯩꯅ ꯃꯐꯝ ꯑꯁꯤꯗ ꯂꯥꯛꯂꯤꯕꯁꯤꯒꯤ ꯃꯔꯝ ꯅꯪ ꯈꯪꯂꯕ꯭ꯔꯥ? ꯍꯦ ꯂꯥꯏꯃꯨ, ꯀꯔꯤꯒꯤ ꯅꯪꯅ ꯃꯐꯝ ꯑꯁꯤꯗ ꯂꯥꯛꯂꯤꯕꯅꯣ? ꯑꯩꯅ ꯃꯐꯝ ꯑꯁꯤꯗ ꯂꯥꯛꯂꯤꯕꯁꯤ ꯅꯪꯒꯤ ꯊꯋꯥꯏ ꯂꯧꯕ ꯂꯥꯛꯂꯤꯕꯅꯤ. ꯀꯔꯤ? ꯑꯩꯒꯤ ꯊꯋꯥꯏ ꯂꯧꯕ ꯂꯥꯛꯂꯤꯕꯅꯤ ꯍꯥꯏꯕ? ꯂꯥꯏꯃꯨꯁꯤꯡꯒꯤ ꯈ꯭ꯋꯥꯏꯗꯒꯤ ꯃꯀꯣꯛꯅ ꯈ꯭ꯋꯥꯏꯗꯒꯤ ꯇꯟꯕ ꯇꯥꯏꯕꯪ ꯃꯤ ꯑꯃꯒꯤ ꯊꯋꯥꯏ ꯂꯧꯗꯨꯅ ꯄꯨꯔꯛꯅꯕ ꯍꯥꯏꯔꯛꯄꯗꯒꯤ ꯑꯩꯅ ꯈ꯭ꯋꯥꯏꯗꯒꯤ ꯇꯟꯕ ꯃꯤ ꯊꯤꯔꯨꯕꯗ ꯅꯪ ꯑꯣꯏꯗꯨꯅ ꯂꯩꯔꯝꯃꯦ. ꯑꯗꯨꯅ ꯅꯪꯒꯤ ꯊꯋꯥꯏ ꯂꯧꯔꯅꯤ. ꯍꯧꯖꯤꯛꯇꯤ ꯅꯪꯒꯤ ꯃꯇꯝ ꯂꯣꯏꯔꯦ. ꯂꯥꯏꯃꯨ, ꯅꯍꯥꯛꯅ ꯑꯩꯕꯨ ꯑꯃꯨꯛꯇ ꯅꯨꯡꯁꯤꯕꯤꯌꯨ. ꯑꯩ ꯁꯤꯅꯤꯡꯗ꯭ꯔꯤꯌꯦ. ꯑꯩꯕꯨ ꯊꯝꯕꯤꯔꯝꯃꯨ. ꯆꯥꯎꯔꯦꯜ, ꯌꯥꯔꯣꯏ. ꯅꯍꯥꯛꯇꯤ ꯑꯩꯒ ꯂꯣꯏꯅꯗꯨꯅ ꯑꯁꯤꯔꯝꯗ ꯆꯠꯂꯒꯗꯕꯅꯤ. ꯅꯪꯗꯤ ꯁꯤꯔꯁꯨ ꯌꯥꯔꯕ ꯇꯥꯏꯕꯪ ꯃꯤꯅꯤ. ꯑꯗꯨꯅ ꯑꯩꯅ ꯅꯪꯕꯨ ꯄꯨꯗꯨꯅ ꯑꯁꯤ ꯂꯝꯗ ꯆꯠꯂꯒꯅꯤ. ꯑꯁꯤ ꯍꯥꯏꯗꯨꯅ ꯂꯥꯏꯃꯨ ꯑꯗꯨꯅ ꯆꯥꯎꯔꯦꯜꯒꯤ ꯃꯈꯨꯠꯇꯨ パꯏꯗꯨꯅ ꯆꯤꯡꯂꯝꯃꯤ. ꯆꯥꯎꯔꯦꯜꯁꯨ ꯀꯥꯡꯊꯣꯜ ꯑꯗꯨꯗ ꯌꯥꯟꯗꯨꯅ, ꯑꯩꯕꯨ ꯊꯥꯗꯣꯛꯄꯤꯔꯝꯃꯣ. ꯑꯩ ꯉꯁꯤꯗꯒꯤ ꯊꯕꯛ ꯁꯨꯔꯒꯦ. ꯑꯩꯕꯨ ꯊꯥꯗꯣꯛꯄꯤꯔꯝꯃꯣ. ꯂꯥꯏꯃꯨ ꯑꯗꯨ ꯆꯥꯎꯔꯦꯜꯒꯤ ꯃꯈꯨꯠꯇꯨ ꯊꯥꯗꯣꯛꯇꯨꯅ, ꯐꯔꯦ, ꯉꯁꯤꯒꯤꯗꯤ ꯅꯪꯕꯨ ꯊꯥꯗꯣꯛꯄꯤꯔꯒꯦ. ꯀꯔꯤꯒꯨꯝꯕ ꯅꯪꯅ ꯊꯕꯛ ꯁꯨꯒꯅꯤ ꯍꯥꯏꯔꯒ ꯁꯨꯗ꯭ꯔꯕꯗꯤ ꯑꯩ ꯑꯃꯨꯛ ꯅꯪꯒꯤ ꯊꯋꯥꯏ ꯂꯧꯕ ꯂꯥꯛꯀꯅꯤ. ꯑꯁꯤ ꯍꯥꯏꯔꯝꯃꯒ ꯂꯥꯏꯃꯨ ꯑꯗꯨ ꯃꯐꯝ ꯑꯗꯨꯗꯒꯤ ꯈꯪꯍꯧꯗꯅ ꯃꯥꯡꯈꯤꯔꯝꯃꯤ. ꯇꯣꯝꯄꯣꯛ ꯁꯣꯔꯗꯨ ꯆꯥꯅꯤꯡ ꯇꯥꯅ ꯍꯣꯟꯗꯣꯛꯂꯝꯃꯤ. ꯃꯊꯪꯒꯤ ꯅꯨꯃꯤꯠꯅꯤ. ꯆꯥꯎꯔꯦꯜ ꯃꯥꯒꯤ ꯂꯩꯃꯅ ꯍꯧꯒꯠꯇ꯭ꯔꯤꯉꯩ ꯃꯥꯅ ꯍꯥꯟꯅ ꯍꯧꯒꯠꯇꯨꯅ ꯏꯪꯈꯣꯜ ꯑꯗꯨ ꯂꯩꯕꯥꯛ ꯇꯧꯔꯝꯃꯤ. ꯃꯆꯤꯟꯗꯁꯨ ꯃꯨꯔꯨꯝ ꯃꯨꯔꯨꯝ ꯁꯣꯜꯂꯤ. ꯑꯩꯗꯤ ꯅꯍꯥꯟꯈꯩ ꯈꯪꯗꯦ. ꯊꯕꯛ ꯁꯨꯕꯁꯤꯗꯤ ꯌꯥꯝ ꯋꯥꯕ ꯖꯥꯠꯅꯤꯗꯅ. ꯑꯁꯨꯝꯅ ꯃꯨꯔꯨꯝ ꯃꯨꯔꯨꯝ ꯁꯣꯟꯗꯨꯅ ꯂꯩꯕꯥꯛ ꯑꯗꯨ ꯇꯧꯔꯝꯃꯤ. ꯂꯩꯃꯁꯨ ꯃꯥꯅ ꯍꯧꯒꯠꯂꯛꯄꯗ ꯃꯄꯨꯔꯣꯏꯕ ꯂꯩꯔꯝꯗꯕ ꯑꯗꯨꯗ ꯌꯥꯝꯅ ꯉꯛꯂꯝꯃꯤ. ꯀꯔꯥꯏꯗ ꯆꯠꯈ꯭ꯔꯕꯅꯣ ꯃꯗꯨꯒꯤ ꯅꯨꯄꯥꯗꯨꯅ? ꯂꯩꯃ ꯍꯧꯒꯠꯇꯨꯅ ꯃꯥꯒꯤ ꯅꯨꯄꯥꯕꯨ ꯊꯤꯔꯝꯃꯤ. ꯏꯪꯈꯣꯜ ꯂꯩꯕꯥꯛ ꯇꯧꯗꯨꯅ ꯂꯩꯔꯤꯕꯗꯨ ꯂꯩꯃꯅ ꯎꯔꯝꯃꯤ. ꯃꯗꯨ ꯎꯕꯗ ꯂꯩꯃ ꯌꯥꯝꯅ ꯉꯛꯂꯝꯃꯤ. ꯂꯩꯃ ꯃꯥꯒꯤ ꯅꯨꯄꯥꯒꯤ ꯃꯅꯥꯛꯇ ꯆꯪꯉꯛꯇꯨꯅ, ꯅꯨꯄꯥ, ꯀꯔꯤꯅꯣ ꯇꯧꯕꯤꯔꯝꯃꯤꯕꯁꯤꯕꯣ? ꯆꯥꯎꯔꯦꯜ ꯂꯩꯕꯥꯛꯇꯨ ꯇꯧꯅ ꯇꯧꯅ, ꯂꯩꯕꯥꯛ ꯇꯧꯔꯤꯕꯁꯤ ꯎꯗ꯭ꯔꯕ꯭ꯔꯅꯦ ꯅꯨꯄꯤ ꯅꯪꯕꯣ? ꯉꯁꯤ ꯌꯥꯝ ꯊꯥꯖꯗꯅ ꯌꯣꯝꯄꯥꯛꯀ ꯄꯥꯏꯔꯒ ꯏꯪꯈꯣꯜꯒꯤ ꯂꯩꯕꯥꯛꯀ ꯇꯧꯔꯝꯕꯁꯤ ꯎꯕꯗ ꯑꯩꯗꯤ ꯉꯛꯄꯅꯕꯨ ꯂꯣꯏꯔꯦ. ꯁꯤꯗꯒꯤ ꯑꯩꯁꯨ ꯊꯕꯛ ꯁꯨꯗꯨꯅ ꯅꯪꯒꯤ ꯃꯇꯦꯡ ꯄꯥꯡꯂꯗꯧꯅꯤ. ꯅꯨꯄꯥ, ꯅꯪ ꯋꯥꯅꯤ.
ꯊꯕꯛꯇꯣ ꯑꯩ ꯑꯗꯨꯝ ꯁꯨꯒꯦ. ꯅꯨꯄꯥ ꯅꯪꯕꯨ ꯇꯨꯝꯅꯤꯡꯗ꯭ꯔꯤꯕꯣ? ꯀꯔꯥꯏ ꯌꯣꯝꯄꯥꯛꯇꯣ ꯄꯤꯔꯛꯑꯣ, ꯑꯩ ꯇꯧꯒꯦ. ꯇꯨꯝꯂꯨꯔꯣ ꯅꯨꯄꯥ. ꯑꯩ ꯑꯗꯨꯝ ꯇꯧꯔꯒꯦ. ꯅꯪ ꯏꯃꯨꯡꯒꯤ ꯊꯕꯛ ꯂꯣꯏꯁꯤꯟꯖꯔꯨꯔꯣ. ꯅꯨꯄꯥ, ꯅꯪꯅ ꯌꯥꯗ꯭ꯔꯕꯅꯤꯅ ꯑꯩ ꯏꯃꯨꯡꯒꯤ ꯊꯕꯛ ꯂꯣꯏꯁꯤꯜꯂꯨꯔꯒꯦꯀꯣ. ꯑꯁꯤ ꯍꯥꯏꯔꯝꯂꯒ ꯂꯩꯃꯁꯨ ꯏꯃꯨꯡꯗ ꯆꯪꯈꯤ. ꯂꯩꯃ ꯃꯄꯨꯔꯣꯏꯕꯒꯤ ꯑꯍꯣꯡꯕꯁꯤ ꯎꯕꯗ ꯌꯥꯝꯅ ꯍꯔꯥꯎꯖꯔꯝꯃꯤ. ꯑꯁꯨꯝꯅ ꯆꯥꯎꯔꯦꯜ ꯅꯨꯃꯤꯠ ꯑꯁꯤꯗꯒꯤ ꯊꯕꯛ ꯌꯥꯝꯅ ꯀꯟꯅ ꯁꯨꯔꯝꯃꯤ. ꯏꯪꯈꯣꯜꯗꯨꯁꯨ ꯍꯤꯟꯖꯥꯡ ナꯄꯤꯅ ꯄꯨꯡꯁꯪ ꯁꯪꯂꯝꯃꯤ. ꯆꯥꯎꯔꯦꯜꯅ ꯊꯕꯛ ꯁꯨꯔꯛꯄꯁꯤ ꯎꯕꯗ ꯈꯨꯟ ꯑꯗꯨꯗ ꯂꯩꯔꯤꯕ ꯃꯤꯁꯤꯡꯗꯨ ꯌꯥꯝꯅ ꯉꯛꯅꯔꯝꯃꯤ. ꯍꯧꯖꯤꯛꯇꯤ ꯆꯥꯎꯔꯦꯜ ꯊꯕꯛ ꯁꯨꯕ ꯀꯟꯕꯗ ꯃꯤ ꯃꯈꯩꯅ ꯍꯥꯏꯅꯔꯝꯃꯤ. ꯏꯃꯨꯡꯁꯨ ꯍꯥꯟꯅꯗꯒꯤ ꯍꯦꯟꯅ ꯅꯨꯡꯉꯥꯏꯔꯝꯃꯤ. ꯅꯨꯃꯤꯗꯥꯡꯒꯤ ꯆꯥꯛ ꯏꯁꯤꯡ ꯇꯣꯛꯇꯨꯅ ꯃꯇꯩ ꯃꯅꯥꯎ ꯑꯅꯤꯗꯨ ꯋꯥꯔꯤ ꯁꯥꯟꯅꯔꯝꯃꯤ. ꯅꯨꯄꯥ, ꯅꯪꯅ ꯍꯟꯗꯛ ꯍꯣꯡꯂꯛꯂꯤꯕ ꯃꯑꯣꯡꯁꯤ ꯎꯕꯗ ꯑꯩ ꯅꯨꯡꯉꯥꯏ. ꯅꯨꯄꯤ, ꯁꯤꯗꯒꯤꯗꯤ ꯑꯩ ꯅꯪꯕꯨ ꯑꯃꯨꯛ ꯍꯟꯅ ꯋꯥꯍꯜꯂꯔꯣꯏ. ꯑꯁꯨꯛ ꯀꯨꯏꯕ ꯃꯇꯝꯁꯤ ꯏꯃꯨꯡ ꯄꯨꯅꯕ ꯍꯣꯠꯅꯕꯗ ꯅꯪꯅ ꯀꯌꯥꯒꯤ ꯃꯇꯤꯛ ꯋꯥꯔꯝꯒꯗꯒꯦ ꯍꯥꯏꯕꯗꯨ ꯑꯩ ꯍꯧꯖꯤꯛꯇꯤ ꯈꯪꯂꯦ. ꯑꯗꯣ ꯅꯨꯄꯥ, ꯑꯩꯈꯣꯏ ꯑꯅꯤꯒꯤ ꯑꯉꯥꯡ ꯑꯃꯠꯇ ꯌꯥꯎꯖꯔꯕꯗꯤ ꯅꯨꯡꯉꯥꯏꯒꯗꯕꯅꯤ. ꯑꯩꯈꯣꯏ ꯑꯅꯤꯅ ꯏꯆꯥ ꯌꯥꯎꯅꯤꯡꯉꯦ ꯍꯥꯏꯗꯨꯅꯁꯨ ꯀꯔꯤ ꯎꯄꯥꯏ ꯂꯩꯔꯤ? ꯏꯁꯣꯔ ꯃꯥꯅ ꯇꯝꯕꯤꯔꯝꯗ꯭ꯔꯒꯕꯨ. ꯅꯨꯄꯤ, ꯀꯔꯤꯁꯨ ꯅꯨꯡꯉꯥꯏꯇꯕ ꯈꯜꯂꯨꯔꯒꯅꯨ. ꯑꯗꯣ ꯅꯨꯄꯥ, ꯑꯋꯥꯡꯒꯤ ꯆꯦꯇꯣꯝꯕꯤꯅ ꯍꯥꯏꯕꯗ ꯑꯃꯥꯏꯕꯤ ꯊꯝꯕꯥꯜꯗ ꯑꯃꯨꯛꯇꯪ ꯌꯦꯡꯊꯣꯛꯑꯣ ꯍꯥꯏꯔꯛꯏ. ꯍꯌꯦꯡꯁꯤ ꯅꯨꯃꯤꯠꯁꯨ ꯐꯩ. ꯑꯃꯥꯏꯕꯤ ꯊꯝꯕꯥꯜꯒꯤ ꯌꯨꯝꯗ ꯑꯃꯨꯛꯇꯪ ꯆꯠꯂꯒ ꯌꯦꯡꯂꯨꯁꯤꯗꯣ ꯅꯨꯄꯥ. ꯍꯣꯏ ꯍꯣꯏ, ꯆꯠꯁꯤ. ꯑꯗꯣ ꯇꯨꯝꯅꯕ ꯇꯧꯔꯁꯤ. ꯍꯌꯦꯡꯗꯤ ꯂꯧꯕꯨꯛꯇꯁꯨ ꯆꯠꯀꯗꯕꯅꯤ. ꯑꯁꯨꯝꯅ ꯃꯇꯩ ꯃꯅꯥꯎ ꯑꯅꯤꯗꯨ ꯄꯣꯊꯥꯔꯝꯃꯤ. ꯅꯣꯡꯁꯨ ꯉꯥꯜꯂꯛꯂꯦ. ꯆꯥꯎꯔꯦꯜꯒ ꯂꯩꯃꯒ ꯉꯟꯇꯥ ꯍꯧꯒꯠꯇꯨꯅ ꯑꯃꯥꯏꯕꯤ ꯊꯝꯕꯥꯜꯒꯤ ꯌꯨꯝꯗ ꯂꯥꯛꯂꯝꯃꯤ. ꯑꯃꯥꯏꯕꯤ ꯊꯝꯕꯥꯜ ꯌꯥꯝ ꯍꯩꯕꯤ ꯑꯃꯥꯏꯕꯤ ꯑꯃꯅꯤ. ꯂꯥꯏ ꯇꯤꯟꯒꯤ ꯃꯔꯝꯗ ꯌꯥꯝꯅ ꯈꯪꯂꯝꯃꯤ. ꯃꯤ ꯃꯌꯥꯝ ꯑꯃꯁꯨ ꯌꯦꯡꯕ ꯂꯥꯛꯂꯝꯃꯤ. ꯂꯩꯃꯒ ꯆꯥꯎꯔꯦꯜꯒꯁꯨ ꯑꯃꯥꯏꯕꯤ ꯊꯝꯕꯥꯜꯒꯤ ꯃꯌꯨꯝꯗ ꯌꯧꯔꯛꯑꯝꯃꯤ. ꯃꯤ ꯈꯔꯁꯨ ꯍꯥꯟꯅ ꯂꯥꯛꯇꯨꯅ ꯂꯩꯔꯝꯃꯤ. ꯃꯈꯣꯏ ꯑꯅꯤꯁꯨ ꯃꯌꯥꯝꯅ ꯐꯝꯂꯤꯕ ꯑꯗꯨꯗ ꯐꯝꯂꯝꯃꯤ. ꯑꯃꯥꯏꯕꯤ ꯊꯝꯕꯥꯜꯁꯨ ꯊꯣꯛꯂꯛꯇꯨꯅ ꯌꯦꯡꯕ ꯍꯧꯔꯝꯃꯤ. ꯃꯌꯥꯝꯗꯨ ꯌꯦꯡꯕ ꯂꯣꯏꯗꯨꯅ ꯆꯠꯅꯈ꯭ꯔꯤ. ꯂꯩꯃꯒ ꯆꯥꯎꯔꯦꯜꯒꯁꯨ ꯌꯦꯡꯅꯕ ꯆꯪꯉꯛꯏ. ꯀꯔꯥꯏ ꯅꯈꯨꯠꯇ ꯄꯤꯔꯛꯑꯣ. ꯑꯃꯥꯏꯕꯤ ꯊꯝꯕꯥꯜꯅ ꯂꯩꯃꯒ ꯆꯥꯎꯔꯦꯜꯒꯤ ꯃꯈꯨꯠꯇꯨ ꯃꯨꯟꯅ ꯌꯦꯡꯂꯝꯃꯤ. ꯑꯃꯥꯏꯕꯤ ꯊꯝꯕꯥꯜꯁꯨ ꯈꯪꯂꯦ ꯃꯇꯩ ꯃꯅꯥꯎ ꯑꯅꯤꯒꯤ ꯑꯋꯥꯕꯗꯨ. ꯏꯆꯥ ꯑꯅꯤ, ꯅꯈꯣꯏ ꯑꯅꯤꯅ ꯑꯋꯥꯕꯁꯤ ꯇꯥꯏꯕꯪ ꯃꯄꯨ ꯃꯍꯥꯛꯅ ꯎꯕꯤꯔꯦꯟꯍꯦ. ꯃꯇꯝ ꯈꯔꯒꯤ ꯇꯨꯡꯗ ꯅꯈꯣꯏ ꯑꯅꯤꯒꯤꯁꯨ ꯅꯆꯥ ꯁꯣꯏꯗꯅ ꯐꯪꯂꯒꯅꯤ. ꯋꯥꯗꯨ ꯇꯥꯕꯗ ꯂꯩꯃꯒ ꯆꯥꯎꯔꯦꯜꯒꯗꯨ ꯌꯥꯝꯅ ꯍꯔꯥꯎꯖꯔꯝꯃꯤ. ꯏꯃꯥ ꯃꯥꯏꯕꯤ, ꯌꯥꯝꯅ ꯅꯨꯡꯉꯥꯏꯖꯔꯦ. ꯏꯃꯥꯒꯤ ꯕꯣꯔꯗꯒꯤ ꯑꯩꯈꯣꯏ ꯏꯃꯤꯠꯇ ꯏꯆꯥ ꯎꯕ ꯉꯝꯕ ꯑꯣꯏꯖꯔꯒꯦ. ꯑꯁꯤ ꯍꯥꯏꯗꯨꯅ ꯑꯃꯥꯏꯕꯤ ꯊꯝꯕꯥꯜꯗ ꯈꯣꯏꯔꯝꯂꯝꯃꯤ. ꯂꯩꯃꯒ ꯆꯥꯎꯔꯦꯜꯒꯁꯨ ꯑꯃꯥꯏꯕꯤ ꯊꯝꯕꯥꯜꯗ ꯑꯉꯝꯕ ꯁꯦꯟ ꯈꯔ ꯀꯠꯂꯝꯃꯒ ꯃꯌꯨꯝꯗ ꯍꯜꯂꯛꯂꯝꯃꯤ. ꯅꯨꯄꯤ, ꯑꯩꯅ ꯉꯔꯥꯡ ꯎꯃꯪꯗ ꯎ ꯌꯥꯜꯂꯒ ꯊꯝꯃꯝꯕꯗꯨ ꯑꯃꯨꯛꯇ ꯆꯤꯡꯂꯨꯈꯤꯒꯦ. ꯅꯠꯇ꯭ꯔꯕꯗꯤ ꯃꯤꯅ ꯑꯃꯨꯛ ꯂꯧꯈꯤꯕ ꯇꯥꯔꯦ. ꯍꯣꯏ ꯅꯨꯄꯥ. ꯆꯥꯎꯔꯦꯜꯗꯨ ꯎꯃꯪꯗ ꯂꯥꯛꯑꯝꯃꯤ. ꯃꯈꯣꯏ ꯈꯨꯟꯒꯤ ꯑꯍꯟ ꯈꯔ ꯎ ꯌꯥꯟꯗꯨꯅ ꯂꯩꯔꯝꯃꯤ. ꯑꯍꯜꯁꯤꯡꯗꯨ ꯆꯥꯎꯔꯦꯜꯕꯨ ꯎꯕꯗ, ꯆꯥꯎꯔꯦꯜ, ꯅꯪꯕꯨ ꯎ ꯌꯥꯟꯕ ꯂꯥꯛꯂꯤꯕ꯭ꯔꯣ? ꯈꯨꯔꯥ, ꯑꯩꯗꯤ ꯎ ꯆꯤꯡꯕ ꯂꯥꯛꯄꯅꯤ. ꯆꯥꯎꯔꯦꯜ, ꯅꯪꯁꯤ ꯍꯥꯟꯅꯒ ꯍꯥꯏꯔꯨꯔꯕꯗꯤ ꯌꯥꯝꯅ ꯍꯣꯡꯂꯦ. ꯍꯥꯟꯅꯗꯤ ꯅꯪꯁꯤ ꯇꯟꯕꯗ ꯃꯃꯤꯡ ꯆꯠꯂꯝꯕꯅꯤ. ꯑꯗꯨꯒ ꯍꯧꯖꯤꯛꯅ ꯊꯕꯛ ꯁꯨꯕ ꯀꯟꯕꯗ ꯑꯣꯏꯅ ꯆꯠꯂꯦꯅꯦ. ꯑꯍꯟ ꯑꯃꯅ, ꯑꯗꯣ ꯆꯥꯎꯔꯦꯜ, ꯅꯣꯏꯕꯨ ꯑꯉꯥꯡ ꯌꯥꯎꯅꯕ ꯂꯥꯏ ꯇꯤꯟꯒ ꯈꯣꯏꯔꯝ ꯈꯣꯠꯇꯅ ꯑꯃꯠꯇ ꯇꯧꯗ꯭ꯔꯕ꯭ꯔꯅꯦ? ꯑꯩꯅ ꯇꯥꯕꯗ ꯊꯪꯅꯕ ꯈꯨꯟꯗ ꯑꯃꯥꯏꯕꯤ ꯊꯝꯕꯥꯜ ꯀꯧꯕꯤ ꯑꯃ ꯂꯩ ꯍꯥꯏ. ꯌꯥꯝꯅꯁꯨ ꯍꯩ ꯍꯥꯏ. ꯑꯉꯥꯡ ꯌꯥꯎꯗꯕ ꯃꯤ ꯀꯌా ꯑꯃ ꯑꯉꯥꯡ ꯌꯥꯎꯍꯟꯈ꯭ꯔꯦ ꯍꯥꯏꯔꯤꯅꯦ. ꯅꯣꯏꯁꯨ ꯑꯃꯨꯛꯇ ꯆꯠꯂꯨꯆꯣꯗꯅ. ꯈꯨꯔꯥ, ꯉꯁꯤ ꯆꯠꯆꯔꯨꯔꯦ. ꯏꯃꯥ ꯑꯃꯥꯏꯕꯤ ꯊꯝꯕꯥꯜꯅ ꯌꯥꯝ ꯊꯨꯅ ꯏꯆꯥ ꯐꯪꯂꯒꯅꯤ ꯍꯥꯏꯔꯛꯏ. ꯑꯣ, ꯐꯔꯦꯅꯦ ꯑꯗꯨꯗꯤ. ꯆꯥꯎꯔꯦꯜꯁꯨ ꯑꯍꯜꯁꯤꯡ ꯑꯗꯨꯒ ꯉꯥꯏꯍꯥꯛ ꯋꯥꯔꯤ ꯋꯥꯇꯥꯏ ꯁꯥꯟꯅꯔꯝꯃꯤ. ꯑꯁꯨꯝꯅ ꯅꯨꯃꯤꯠ ꯈꯔꯅꯤ ꯍꯧꯈꯤꯔꯝꯃꯤ. ꯑꯃꯥꯏꯕꯤ ꯊꯝꯕꯥꯜꯅ ꯍꯥꯏꯕꯒꯤ ꯃꯇꯨꯡ ꯏꯟꯅ ꯂꯩꯃꯁꯨ ꯃꯤꯔꯣꯜꯂꯛꯑꯝꯃꯤ. ꯂꯩꯃꯒ ꯆꯥꯎꯔꯦꯜꯒꯗꯤ ꯍꯔꯥꯎꯕꯅ ꯂꯣꯏꯔꯝꯃꯤ. ꯆꯥꯎꯔꯦꯜꯅ ꯑꯁꯣꯏ ꯑꯉꯥꯝ ꯌꯥꯎꯗꯅꯕ ꯍꯥꯏꯗꯨꯅ ꯂꯩꯃꯕꯨ ꯌꯥꯝ ꯆꯦꯛꯁꯤꯟꯅ ꯁꯦꯟꯅꯔꯝꯃꯤ. ꯃꯇꯝ ꯑꯁꯨꯝ ꯍꯧꯈꯤꯕꯅ ꯍꯧꯖꯤꯛꯇꯤ ꯂꯩꯃꯁꯨ ꯃꯀꯨꯝ ꯃꯊꯥ ꯁꯨꯔꯤ. ꯂꯩꯃꯕꯨ ꯑꯉꯥꯡ ꯎꯅꯅꯕ ꯍꯥꯏꯗꯨꯅ ꯆꯥꯎꯔꯦꯜ ꯆꯠꯇꯨꯅ ꯑꯃꯥꯏꯕꯤ ꯑꯃ ꯄꯨꯔꯛꯑꯝꯃꯤ. ꯑꯃꯥꯏꯕꯤ ꯑꯗꯨꯅ ꯂꯩꯃꯕꯨ ꯑꯉꯥꯡ ꯎꯅꯔꯝꯃꯤ. ꯑꯃꯥꯏꯕꯤ ꯑꯗꯨꯅ ꯑꯉꯥꯡ ꯑꯃ ꯄꯝꯗꯨꯅ ꯊꯣꯛꯂꯛꯇꯨꯅ ꯆꯥꯎꯔꯦꯜꯗ ꯌꯦꯡꯗꯨꯅ, ꯆꯥꯎꯔꯦꯜ, ꯅꯆꯥꯅꯨꯄꯥ ꯃꯁꯛ ꯐꯖꯕ ꯑꯃ ꯄꯣꯛꯂꯤꯅꯦꯍꯦ. ꯆꯥꯎꯔꯦꯜ ꯃꯆꯥꯅꯨꯄꯥ ꯑꯃ ꯄꯣꯛꯂꯦ ꯇꯥꯕꯗ ꯌꯥꯝꯅ ꯍꯔꯥꯎꯖꯔꯝꯃꯤ. ꯍꯧꯖꯤꯛꯇꯤ ꯂꯩꯃꯒ ꯆꯥꯎꯔꯦꯜꯒꯒꯤ ꯑꯋꯥꯠꯄ ꯑꯃꯠꯇ ꯂꯩꯇ꯭ꯔꯦ. ꯆꯥꯎꯔꯦꯜꯅ ꯃꯆꯥꯅꯨꯄꯥꯒꯤ ꯃꯃꯤꯡ
ꯇꯣꯝꯊꯤꯜ ꯍꯥꯏꯅ ꯅꯨꯡꯁꯤꯅ ꯀꯧꯔꯝꯃꯤ꯫ ꯆꯥꯎꯔꯦꯜ ꯊꯕꯛ ꯀꯟꯅ ꯁꯨꯗꯨꯅ ꯂꯧꯁꯤꯡ ꯀꯌꯥ ꯑꯃ ꯂꯦꯞꯁꯤꯜꯂꯝꯃꯤ꯫ ꯍꯧꯖꯤꯛꯇꯤ ꯃꯈꯣꯏꯒꯤ ꯏꯃꯨꯡꯗꯨ ꯌꯥꯝꯅ ꯅꯨꯡꯉꯥꯏꯕ ꯏꯃꯨꯡ ꯑꯃ ꯍꯥꯏꯕꯗꯨ ꯑꯣꯏꯔꯝꯃꯤ꯫ ꯇꯣꯝꯊꯤꯜꯁꯨ ꯆꯥꯎꯔꯛꯂꯤ, ꯑꯗꯨꯕꯨ ꯇꯣꯝꯊꯤꯜ ꯌꯥꯝꯅ ꯄꯪꯂꯝꯃꯤ꯫ ꯆꯥꯎꯔꯦꯜꯒ ꯂꯩꯃꯒꯗꯤ ꯃꯆꯥꯒꯤ ꯑꯄꯪꯕ ꯃꯇꯧꯗꯨ ꯎꯕꯗ ꯃꯊ꯭ꯋꯥꯏ ꯋꯥꯖꯔꯝꯃꯤ꯫ ꯇꯣꯝꯊꯤꯜ ꯈꯨꯟ ꯑꯗꯨꯗ ꯂꯩꯔꯤꯕ ꯃꯤꯁꯤꯡ ꯑꯗꯨꯅ ꯇꯣꯝꯊꯤꯜꯕꯨ ꯄꯪꯉꯤ ꯍꯥꯏꯗꯨꯅ ꯍꯦꯛ ꯍꯦꯛ ꯁꯥꯟꯅꯕꯤꯔꯝꯃꯤ꯫ ꯅꯣꯡꯃ ꯅꯨꯡꯊꯤꯜꯒꯤ ꯃꯇꯝꯗ ꯃꯤꯒꯤ ꯏꯪꯈꯣꯜꯗ ꯆꯪꯗꯨꯅ ꯍꯩꯅꯧ ꯍꯨꯔꯥꯜꯂꯝꯃꯤ꯫ ꯇꯣꯝꯊꯤꯜꯅ ꯄꯪꯕꯅꯤꯅ ꯇꯣꯝꯊꯤꯜꯅ ꯍꯩꯅꯧ ꯃꯊꯛ ꯑꯗꯨꯗ ꯀꯥꯗꯨꯅ ꯍꯦꯛꯍꯜꯂꯝꯃꯤ꯫ ꯑꯗꯨꯒ ꯃꯈꯥꯗ ꯐꯩꯖꯥꯎ, ꯃꯥꯂꯦꯝ, ꯁꯅꯥꯇꯣꯝꯕ ꯃꯈꯣꯏ ꯑꯍꯨꯝꯅ ꯇꯣꯝꯊꯤꯜꯅ ꯍꯦꯛꯂꯤꯕ ꯍꯩꯅꯧꯁꯤꯡ ꯑꯗꯨ ꯂꯣꯏꯅ ꯆꯥꯊꯣꯛꯂꯝꯃꯤ꯫ ꯃꯈꯣꯏ ꯑꯍꯨꯝꯁꯨ ꯍꯩꯅꯧ ꯑꯃꯨꯟꯕꯗꯨ ꯆꯥꯕ ꯑꯣꯛꯂꯗꯨꯅ ꯇꯣꯝꯊꯤꯜꯕꯨ ꯀꯨꯝꯊꯔꯛꯅꯕ ꯍꯥꯏꯔꯝꯃꯤ꯫ ꯇꯣꯝꯊꯤꯜꯁꯨ ꯍꯩꯅꯧ ꯄꯥꯝꯕꯤꯗꯒꯤ ꯀꯨꯝꯊꯔꯛꯏ꯫ ꯇꯣꯝꯊꯤꯜꯅ ꯀꯨꯝꯊꯔꯛꯄ ꯃꯇꯝꯗꯗꯤ ꯍꯩꯅꯧ ꯃꯔꯨꯗꯨ ꯉꯥꯛꯇ ꯉꯥꯏꯔꯝꯃꯤ꯫ ꯇꯣꯝꯊꯤꯜ ꯃꯥꯒꯤ ꯃꯔꯨꯞ ꯑꯍꯨꯝ ꯑꯗꯨꯗ ꯌꯦꯡꯗꯨꯅ, "ꯑꯩꯒꯤ ꯍꯩꯅꯧꯗꯤ?" ꯐꯩꯖꯥꯎꯅ, "ꯁꯤꯗ ꯂꯩꯔꯤꯕ ꯍꯩꯅꯧ ꯃꯔꯨ ꯃꯌꯥꯝꯁꯦ ꯅꯪꯒꯤ ꯉꯥꯛꯇꯅꯤ." ꯇꯣꯝꯊꯤꯜ ꯃꯃꯥꯏꯗꯨ ꯍꯥꯏꯐꯦꯠ ꯁꯨꯛꯇꯨꯅ, "ꯍꯩꯅꯧ ꯃꯔꯨꯁꯤꯕꯨ ꯀꯃꯥꯏ ꯆꯥꯗꯣꯏꯅꯣ?" ꯁꯅꯥꯇꯣꯝꯕꯅ, "ꯍꯩꯅꯧ ꯃꯔꯨ ꯆꯥꯕꯁꯦ ꯁꯛ ꯌꯥꯝ ꯐꯖꯊꯣꯛꯑꯦꯅ ꯍꯥꯏꯕꯅꯦ꯫ ꯅꯪ ꯅꯨꯡꯁꯤꯕꯩ ꯍꯩꯅꯧ ꯃꯔꯨꯁꯦ ꯊꯑꯣꯏꯅ ꯅꯪꯒꯤ ꯈꯥꯛꯂꯤꯅꯤ, ꯅꯠꯇ꯭ꯔꯗꯤ ꯉꯁꯥꯏꯅ ꯑꯩꯅ ꯆꯥꯊꯣꯛꯂꯝꯃꯅꯤ." ꯇꯣꯝꯊꯤꯜ ꯃꯥꯒꯤ ꯃꯔꯨꯞꯅ ꯍꯥꯏꯔꯤꯕꯗꯨ ꯊꯥꯖꯔꯝꯃꯤ꯫ "ꯁꯛ ꯐꯖꯊꯣꯛꯇꯣꯏ ꯑꯣꯏꯔꯗꯤ ꯍꯩꯅꯧ ꯃꯔꯨꯁꯤ ꯑꯩ ꯆꯥꯔꯒꯦ." "ꯍꯣꯏ, ꯆꯥꯔꯣ." ꯇꯣꯝꯊꯤꯜꯗꯨ ꯍꯩꯅꯧ ꯃꯔꯨꯗꯨ ꯀꯟꯅ ꯆꯨꯞꯂꯤ꯫ ꯇꯣꯝꯊꯤꯜꯒꯤ ꯃꯇꯧ ꯑꯗꯨ ꯎꯔꯒ ꯃꯃꯥꯟꯅꯕ ꯑꯍꯨꯝꯗꯨ ꯅꯣꯛꯂꯤ꯫ ꯃꯥꯂꯦꯝꯅ, "ꯑꯗꯣ ꯇꯣꯝꯊꯤꯜ, ꯅꯪꯅ ꯅꯪꯒꯤ ꯅꯨꯄꯤ ꯄꯤꯌꯨ ꯍꯥꯏꯕꯗꯣ ꯑꯩꯈꯣꯏ ꯄꯤꯔꯒꯦ꯫ ꯅꯣꯏꯒꯤ ꯉꯥꯅꯨ ꯂꯥꯕ ꯐꯖꯕꯗꯣ ꯆꯥꯊꯣꯛꯂꯁꯤꯗꯅ." "ꯑꯍꯥ, ꯑꯩꯒꯤ ꯅꯨꯄꯤ ꯄꯤꯅꯤ ꯍꯥꯏꯔꯗꯤ ꯍꯣꯏ ꯆꯥꯊꯣꯛꯑꯁꯤ, ꯑꯩ ꯍꯣꯔꯦꯟ ꯐꯥꯔꯒ ꯄꯨꯔꯛꯑꯒꯦ." "ꯅꯣꯏ ꯄꯥꯕ ꯍꯣꯏ ꯏꯃꯥ ꯍꯣꯏꯅ ꯉꯥꯡꯂꯗꯤ?" "ꯉꯥꯡꯉꯣꯍꯦ, ꯑꯩꯈꯣꯏ ꯄꯥꯕꯒ ꯏꯃꯥꯒꯗꯤ ꯑꯩꯅ ꯇꯧꯕꯗ ꯁꯨꯡꯉꯥꯡ ꯉꯥꯡꯗꯦ." "ꯐꯔꯦ ꯑꯗꯨꯗꯤ, ꯅꯪ ꯉꯥꯅꯨꯗꯨ ꯄꯨꯔꯒ ꯑꯩꯈꯣꯏꯒꯤ ꯄꯨꯟꯐꯝ ꯑꯗꯨꯗ ꯄꯨꯔꯛꯑꯣ." ꯇꯣꯝꯊꯤꯜꯁꯨ ꯌꯥꯔꯝꯃꯤ꯫ ꯇꯣꯝꯊꯤꯜ ꯃꯌꯨꯝꯗ ꯍꯜꯂꯛꯇꯨꯅ ꯃꯃꯥꯒ ꯃꯄꯥꯒ ꯂꯩꯇꯕ ꯇꯟꯖꯥ ꯌꯦꯡꯂꯒ ꯉꯥꯅꯨ ꯃꯀꯣꯟ ꯑꯗꯨꯗ ꯆꯪꯂꯒ ꯉꯥꯅꯨ ꯂꯥꯕ ꯐꯖꯕ ꯑꯃ ꯐꯥꯔꯝꯃꯤ꯫ ꯉꯥꯅꯨ ꯑꯗꯨꯁꯨ ꯀꯟꯅ ꯀꯟꯅ ꯈꯣꯡꯂꯝꯃꯤ꯫ ꯉꯥꯅꯨꯅ ꯀꯟꯅ ꯈꯣꯡꯂꯛꯄ ꯑꯗꯨꯗ ꯂꯩꯃꯗꯨ ꯃꯄꯥꯟꯗ ꯊꯣꯛꯂꯛꯏ꯫ ꯃꯆꯥꯅꯨꯄꯥꯅ ꯉꯥꯅꯨ ꯐꯥꯗꯨꯅ ꯂꯩꯔꯝꯕꯗꯨ ꯎꯕꯗ, "ꯏꯕꯨꯡꯉꯣ, ꯀꯩꯅꯣ ꯅꯪ ꯇꯧꯔꯤꯗꯨꯕꯣ?" "ꯏꯃꯥ, ꯉꯥꯅꯨ ꯐꯥꯔꯤꯅꯤ." "ꯅꯪꯗꯤ ꯉꯥꯅꯨꯗꯨ ꯀꯩꯗꯧꯗꯣꯏꯕ?" "ꯃꯔꯨꯞꯁꯤꯡꯒ ꯆꯥꯛ ꯆꯥꯅꯗꯣꯏꯅꯤ." "ꯏꯕꯨꯡꯉꯣ, ꯉꯥꯅꯨꯗꯨ ꯄꯨꯈꯤꯅꯨ, ꯉꯥꯅꯨ ꯂꯥꯕ ꯑꯃꯈꯛꯇ ꯉꯥꯏꯔꯕꯅꯤ." ꯇꯣꯝꯊꯤꯜ ꯃꯃꯥꯅ ꯉꯥꯡꯂꯤꯕꯒꯗꯨ ꯇꯥꯗꯦ꯫ ꯉꯥꯅꯨꯗꯨ ꯄꯨꯗꯨꯅ ꯀꯟꯅ ꯆꯦꯟꯈꯤꯔꯝꯃꯤ꯫ ꯂꯩꯃꯁꯨ ꯂꯥꯎꯗꯨꯅ ꯂꯩꯍꯧꯏ꯫ ꯇꯣꯝꯊꯤꯜꯅ ꯉꯥꯅꯨ ꯂꯥꯕ ꯑꯗꯨ ꯄꯨꯔꯛꯇꯨꯅ ꯃꯥꯒꯤ ꯃꯔꯨꯞꯁꯤꯡ ꯑꯗꯨꯒ ꯆꯥꯔꯝꯃꯤ꯫ ꯇꯣꯝꯊꯤꯜꯗꯤ ꯆꯥꯕ ꯄꯥꯛꯅ ꯐꯪꯂꯝꯗꯦ꯫ ꯃꯈꯣꯏ ꯑꯍꯨꯝꯅ ꯑꯌꯥꯝꯕ ꯆꯥꯔꯝꯃꯤ꯫ ꯇꯣꯝꯊꯤꯜ ꯉꯥꯅꯨ ꯆꯥꯕ ꯂꯣꯏꯔꯗꯨꯅ ꯃꯔꯨꯞ ꯑꯍꯨꯝꯗ ꯃꯥꯒꯤ ꯅꯨꯄꯤ ꯄꯤꯌꯨ ꯍꯥꯏꯗꯨꯅ ꯅꯤꯡꯉꯥꯏ ꯇꯧꯔꯝꯃꯤ꯫ ꯐꯩꯖꯥꯎꯅ, "ꯐꯔꯦ, ꯅꯪꯒꯤ ꯅꯨꯄꯤ ꯄꯤꯔꯒꯦ, ꯂꯥꯛꯑꯣ." ꯇꯣꯝꯊꯤꯜꯗꯨ ꯃꯥꯒꯤ ꯅꯨꯄꯤ ꯄꯤꯔꯒꯦ ꯍꯥꯏꯕ ꯑꯗꯨꯗ ꯌꯥꯝꯅ ꯍꯔꯥꯎꯔꯝꯃꯤ꯫ ꯃꯔꯨꯞ ꯑꯍꯨꯝꯗꯨꯅ ꯇꯣꯝꯊꯤꯜꯕꯨ ꯎꯃꯪꯗ ꯄꯨꯗꯨꯅ ꯂꯥꯛꯂꯝꯃꯤ꯫ ꯇꯣꯝꯊꯤꯜ ꯉꯛꯅ, "ꯃꯔꯨꯞ, ꯀꯩꯒꯤꯅꯣ ꯑꯩꯈꯣꯏꯅ ꯎꯃꯪ ꯑꯁꯤꯗ ꯂꯥꯛꯂꯤꯕꯁꯦ?" "ꯑꯩꯈꯣꯏꯅ ꯎꯃꯪ ꯑꯁꯤꯗ ꯂꯥꯛꯂꯤꯕꯁꯤꯔꯣ? ꯅꯪꯒꯤ ꯅꯨꯄꯤ ꯄꯤꯅꯕꯅꯤ." "ꯑꯩꯒꯤ ꯅꯨꯄꯤꯗꯣ ꯎꯃꯪ ꯑꯁꯤꯗ ꯂꯩꯕ꯭ꯔꯣ?" "ꯍꯣꯏ, ꯅꯪꯒꯤ ꯅꯨꯄꯤꯗꯣ ꯎꯃꯪ ꯑꯁꯤꯗ ꯂꯩ." ꯑꯁꯤ ꯍꯥꯏꯗꯨꯅ ꯃꯔꯨꯞ ꯑꯍꯨꯝꯗꯨ ꯅꯣꯛꯂꯝꯃꯤ꯫ ꯃꯈꯣꯏꯅ ꯑꯁꯨꯝ ꯆꯪꯉꯛꯄꯗ ꯎ ꯄꯥꯝꯕꯤ ꯐꯖꯕ ꯑꯃ ꯍꯧꯔꯤꯕꯗꯨ ꯎꯕꯗ ꯃꯥꯂꯦꯝꯅ, "ꯃꯔꯨꯞ ꯇꯣꯝꯊꯤꯜ, ꯅꯪꯒꯤ ꯅꯨꯄꯤ ꯂꯩꯔꯤ." "ꯀꯔꯥꯏꯅꯣ?" ꯃꯥꯂꯦꯝ ꯎ ꯑꯗꯨꯗ ꯃꯈꯨꯠ ꯊꯤꯟꯗꯨꯅ, "ꯇꯨ, ꯑꯥꯗ ꯂꯩꯔꯦ." "ꯑꯁꯤꯗꯤ ꯎꯅꯤ, ꯅꯨꯄꯤꯁꯨ ꯅꯠꯇꯅ." ꯐꯩꯖꯥꯎꯅ, "ꯃꯔꯨꯞ ꯇꯣꯝꯊꯤꯜ, ꯎꯁꯨ ꯑꯩꯈꯣꯏꯒꯨꯝꯅ ꯊꯋꯥꯏ ꯄꯥꯜꯂꯤꯕꯅꯤ꯫ ꯑꯩꯈꯣꯏ ꯇꯥꯏꯕꯪ ꯃꯤꯗ ꯅꯪꯅ ꯑꯍꯥꯟꯕ ꯑꯣꯏꯗꯣꯏꯅꯤ ꯎꯒ ꯂꯨꯍꯣꯡꯕꯁꯦ꯫ ꯅꯪꯕꯨ ꯎ ꯑꯁꯤꯒ ꯂꯨꯍꯣꯡꯅꯤꯡꯗꯕ꯭ꯔꯅꯦ?" "ꯍꯣꯡꯅꯤꯡꯉꯤ ꯃꯔꯨꯞ." "ꯑꯗꯨꯗꯤ ꯐꯔꯦ, ꯎ ꯑꯁꯤꯒ ꯅꯪꯒ ꯂꯨꯍꯣꯡꯕꯤꯔꯒꯦ." ꯑꯁꯤ ꯍꯥꯏꯗꯨꯅ ꯎꯃꯪꯗ ꯍꯧꯕ ꯂꯩ ꯈꯔ ꯍꯦꯛꯂꯒ ꯂꯩ ꯄꯔꯦꯡ ꯑꯅꯤ ꯂꯦꯡꯂꯝꯃꯤ꯫ ꯑꯗꯨꯒ ꯎꯗ ꯑꯃ ꯍꯨꯛꯂꯒ ꯑꯃꯅ ꯇꯣꯝꯊꯤꯜꯒꯤ ꯃꯉꯛꯇ ꯍꯨꯛꯂꯝꯃꯤ꯫ ꯇꯣꯝꯊꯤꯜ ꯌꯥꯝꯅ ꯍꯔꯥꯎꯔꯝꯃꯤ꯫ ꯃꯃꯥꯟꯅꯕ ꯑꯍꯨꯝ ꯑꯗꯨꯗꯤ ꯇꯣꯝꯊꯤꯜꯒꯤ ꯃꯇꯧꯗꯨ ꯎꯔꯒ ꯅꯣꯛꯂꯤ꯫ ꯅꯨꯃꯤꯠꯇꯨꯗꯒꯤ ꯇꯣꯝꯊꯤꯜ ꯅꯨꯃꯤꯠ ꯈꯨꯗꯤꯡꯒꯤ ꯎꯃꯪꯗ ꯆꯠꯇꯨꯅ ꯎ ꯑꯗꯨꯒꯤ ꯃꯅꯥꯛꯇ ꯂꯩꯔꯝꯃꯤ꯫ ꯎ ꯑꯗꯨꯗ ꯋꯥꯔꯤꯁꯨ ꯁꯥꯟꯅꯔꯝꯃꯤ꯫ ꯅꯣꯡꯃꯗꯤ ꯎꯃꯪꯗ ꯎ ꯌꯥꯟꯕ ꯂꯥꯛꯄ ꯅꯨꯄꯥ ꯈꯔꯅ ꯇꯣꯝꯊꯤꯜꯒꯤ ꯅꯨꯄꯤꯅꯤ ꯈꯟꯖꯔꯤꯕ ꯎ ꯑꯗꯨꯕу ꯌꯥꯟꯒꯗꯕꯒꯤ ꯇꯧꯔꯝꯃꯤ꯫ ꯇꯣꯝꯊꯤꯜ ꯅꯨꯄꯥꯁꯤꯡ ꯑꯗꯨꯗ, "ꯈꯨꯔꯥ, ꯎ ꯑꯁꯤꯕꯨ ꯌꯥꯟꯕꯤꯒꯅꯨ, ꯎ ꯑꯁꯤ ꯑꯩꯒꯤ ꯅꯨꯄꯤꯅꯤ." "ꯀꯔꯤꯅꯣ ꯃꯁꯤꯅ ꯉꯥꯡꯂꯤꯕꯁꯤꯕꯣ? ꯃꯁꯤꯕꯨ ꯉꯥꯎꯔꯕ ꯇꯧꯔꯤꯁꯤꯕꯣ? ꯎ ꯑꯁꯤꯕꯨ ꯃꯥꯒꯤ ꯅꯨꯄꯤꯅꯤ꯫ ꯁꯤꯕꯨ ꯁꯤꯗ꯭ꯔꯗꯤ ꯖꯥꯠ ꯖꯥꯠ ꯌꯥꯝ ꯇꯥꯏꯀꯣ." "ꯑꯁꯦꯡꯕꯅꯤ ꯈꯨꯔꯥ, ꯎ ꯑꯁꯤꯕꯨ ꯌꯥꯟꯕꯤꯒꯅꯨ, ꯑꯩ ꯈꯨꯔꯥꯒꯤ ꯈꯣꯡ ꯄꯥꯏꯌꯨ ꯍꯥꯏꯔꯕꯁꯨ ꯄꯥꯏꯖꯒꯦ."
Hey, chathong hi angawba. Nupa sing aduna Tomthil bu talami. Singjang paiba nupa amana u aduda singjang aduna yalami. U da singjang aduna yanba uraga Tomthil masada China faurami. Tomthil kap tuna u du yandana ba hairami. Adubu nupa sing aduna Tomthil na hairibadu tabiramdi. U adusu makhoi miyam changduna yanba loirami. Tomthil chensilaktuna u adubu konduna kaplami. Nupi, nang aibu aruganu. Ai nang bukan bangam haudre. Asi haiduna kaplami nupa sing adusu Tomthil gi matau aduda yaroi khangladuna Tomthil gi mamaga mapaga bu kauruna bahairami. Nupa ama chatuna Laimaga Chaurel gada pau pirami. Laimaga Chaurel gasu umangda laklami. Laima machagi mataudu ubada. Ibungo, kaino nang natarami ba sibo? Ima, phatraba sing asina aigi nupibu yanthat pikre. U asibu nangi nupinena kanana hairibano. Aigi marup ahumna aiga u asiga luhongkhibani. Namit adudagi u asi aigi nupini khankrabani. Laimaga Chaurel gana masabu fana themlabasu yaramde. Chaurel na pharese. Haujikti imau su leitrabanina imaugi aroiba mathau mangam pangthoknaba tawrasi. Kaina moi pabasu ngawbu yaurabro. Mama, aina hairibasida to. Nupa sing adusu ngaknarami. Asumna u adubu aroiba mathau mangam pangthoknaba laitin khoiramlami. Khun adugi mi sing adusu yengba loina laknarami. Khanghauda Tomthil u aduda thenglubada u adu masak matau yamna phajabi nupi ama olaklami. Mataudu ubada mayamdu ingangaknarami. Tomthil sungaklami. Nahakanano. Nupa, nangaibu masak khangdrabo. Aise nangi nupi u adune. Nangna aibu nungsibadu ubada taibang semba mapuna aibu anauba mapok ama pokhanbibani. Aha, nangbu aigi nupi une haba. Mane, aise nangi nupi une. Namit asidagi udagi olakpa nupi adu Tomthil gi nupi oina Tomthil gi mayumda lairami. Haujikti Tomthil su yamna singlami. Laimaga Chaurel gasu yamna haraurami. Asuna Tomthil u nupi aduga yam nungaina laikhirami.